ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯟꯗꯅꯥ ꯁꯥꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯄꯨꯟꯁꯤ ꯑꯁꯤꯕꯨ ꯑꯁꯨꯛ ꯅꯣꯡꯗꯝ ꯊꯤꯅ ꯅꯣꯡꯗꯝꯕ ꯃꯥꯅ ꯇꯝꯂꯝꯕ꯭ꯔꯥ? ꯑꯁꯨꯝ ꯇꯧ ꯍꯥꯏꯅ ꯀꯔꯤꯁꯨ ꯈꯪꯖꯗꯕꯤ, ꯀꯅꯥ ꯑꯃꯠꯇꯒꯤ ꯃꯐꯝꯗ ꯂꯥꯟꯖꯔꯛꯇ꯭ꯔꯤꯕꯤ ꯃꯍꯥꯛꯄꯨ ꯀꯔꯤꯒꯤ ꯑꯁꯨꯛ ꯋꯥꯕ ꯆꯩꯅꯥ ꯑꯁꯤꯕꯨ ꯅꯣꯡꯗꯝꯕ ꯃꯥꯅ ꯐꯪꯍꯟꯕꯅꯣ? ꯏꯕꯦꯜꯂꯩ ꯃꯆꯥꯅꯨꯄꯤ ꯊꯣꯏꯕꯤ ꯂꯩꯇꯕ ꯎꯕꯗꯨꯗ ꯃꯊꯥ ꯁꯥꯔꯝꯃꯤ꯫ ꯑꯌꯨꯛꯁꯤꯗ ꯀꯗꯥꯏꯗ ꯑꯃꯨꯛ ꯆꯠꯈ꯭ꯔꯕꯖꯥꯠꯅꯣ? ꯕꯦꯝꯃ, ꯏꯃꯥꯒꯤ ꯊꯣꯏꯕꯤ, ꯅꯪꯕꯨ ꯀꯗꯥꯏꯗ ꯂꯩꯒꯦ? ꯏꯃꯥꯅ ꯀꯧꯔꯤꯁꯤꯕꯨ ꯅꯪꯕꯨ ꯇꯥꯕ꯭ꯔꯣ? ꯏꯆꯥ ꯊꯣꯏ! ꯑꯁꯤ ꯍꯥꯏꯅ ꯃꯆꯥ ꯊꯣꯏꯕꯤ ꯀꯣꯏꯊꯤ ꯊꯤꯔꯝꯃꯤ꯫ ꯌꯦꯅꯈꯥꯗꯁꯨ ꯂꯩꯕ ꯎꯗ꯭ꯔꯕꯗꯨꯗ ꯑꯁꯨꯝꯅ ꯃꯁꯥ ꯃꯇꯣꯝꯇ ꯁꯣꯟꯖꯔꯝꯃꯤ꯫ ꯁꯣꯏꯗ꯭ꯔꯦ, ꯁꯣꯏꯗ꯭ꯔꯦꯗꯅ ꯃꯐꯝꯗꯨꯗ ꯆꯠꯂꯝꯃꯅꯤ꯫ ꯍꯦ ꯏꯁꯣꯔ, ꯏꯆꯥꯒꯤ ꯃꯇꯧ ꯑꯁꯦ ꯃꯃꯥ ꯑꯩ ꯌꯦꯡꯕ ꯉꯝꯗ꯭ꯔꯦ꯫ ꯏꯆꯥꯕꯨ ꯍꯥꯟꯅꯒꯤ ꯄꯨꯟꯁꯤꯗ ꯑꯃꯨꯛꯇ ꯍꯟꯖꯤꯜꯍꯟꯕꯤꯌꯨꯕ꯫ ꯁꯣꯝꯗꯅ ꯊꯣꯏꯕꯤ ꯑꯗꯨ ꯆꯤꯡꯂꯦꯟ ꯃꯈꯣꯏ ꯑꯅꯤꯒꯤ ꯎꯅꯐꯝ ꯑꯗꯨꯗ ꯆꯤꯡꯂꯦꯟꯕꯨ ꯉꯥꯏꯔꯤꯅꯤ ꯍꯥꯏꯗꯨꯅ ꯈꯣꯡꯅꯥꯡ ꯃꯈꯣꯡ ꯑꯗꯨꯗ ꯐꯝꯗꯨꯅ ꯃꯆꯤꯟꯗꯨꯗ ꯀꯔꯤ ꯀꯔꯤꯅꯣ ꯄꯪꯂꯣꯟꯗ ꯂꯣꯟꯗꯨꯅ ꯂꯩꯔꯝꯃꯤ꯫ ꯂꯩꯀꯥꯏꯒꯤ ꯃꯟꯗꯣꯟ ꯊꯣꯛꯄ ꯑꯃꯅ, "ꯊꯣꯏꯕꯤꯌꯥ, ꯅꯪꯕꯨ ꯀꯅꯥ ꯉꯥꯏꯔꯝꯃꯤꯅꯣ ꯑꯌꯨꯛꯁꯤꯗ?" ꯍꯥꯏꯗꯨꯅ ꯍꯪꯂꯛꯏ꯫ "ꯍꯥ? ꯅꯣꯏ ꯅꯊꯧ ꯅꯠꯇꯦ꯫ ꯃꯤ ꯑꯩ ꯇꯥ ꯆꯤꯡꯂꯦꯟꯅ ꯉꯥꯏꯔꯝꯃꯣꯅ ꯉꯥꯏꯔꯤꯅꯤ ꯈꯪꯕ꯭ꯔꯣ? ꯆꯠꯂꯣ, ꯆꯠꯂꯣ꯫ ꯅꯪ ꯂꯩꯔꯗꯤ ꯑꯩꯒꯤ ꯇꯥ ꯆꯤꯡꯂꯦꯟꯗꯣ ꯑꯩꯒꯤ ꯅꯥꯛꯇ ꯂꯥꯛꯄꯤꯌꯨ ꯌꯥꯔꯣꯏ꯫ ꯆꯠꯂꯣ꯫" ꯑꯌꯥ, ꯃꯤꯅ ꯆꯠꯂꯣ ꯍꯥꯏꯔꯒ ꯆꯠꯇꯤꯌꯦ ꯃꯁꯤ ꯅꯨꯄꯤꯁꯦ꯫ "ꯍꯦ ꯅꯨꯄꯤ, ꯆꯠꯂꯣ ꯍꯥꯏꯕꯅꯦ!" "ꯍꯩ, ꯑꯉꯥꯎꯕꯤ, ꯅꯪꯒꯤ ꯇꯥ ꯆꯤꯡꯂꯦꯟꯗꯨꯗꯤ ꯅꯍꯥꯟꯅ ꯇꯥꯏꯕꯪꯄꯥꯟ ꯊꯥꯗꯣꯛꯇꯅ ꯃꯄꯨꯒꯤ ꯂꯩꯀꯣꯜꯗ ꯅꯨꯡꯉꯥꯏꯅ ꯂꯩꯈ꯭ꯔꯦ, ꯈꯪꯂꯕ꯭ꯔꯥ? ꯇꯧꯖꯁꯥꯏ ꯌꯦꯡꯉꯨ꯫ ꯃꯆꯥ ꯑꯉꯥꯎꯕꯤ ꯃꯤꯔꯣꯜ ꯇꯥꯗꯕꯤꯁꯦ ꯀꯣꯏꯊꯥ ꯊꯥꯗꯣꯛꯇꯨꯅ ꯍꯦꯛ ꯊꯝꯃꯤ꯫ ꯅꯠꯇꯦ, ꯃꯈꯣꯏ ꯃꯃꯥꯗꯨꯕꯨ ꯃꯆꯥ ꯑꯉꯥꯎꯕꯤꯁꯦ ꯁꯦꯟꯅꯕ ꯉꯝꯗ꯭ꯔꯕꯗꯤ ꯀꯣꯛ ꯍꯥꯠꯇꯣꯛꯈꯤꯒꯦ ꯍꯥꯏꯗꯤ ꯍꯥꯏ ꯋꯥꯅꯤ, ꯋꯥꯏ ꯆꯤꯟꯅꯕ꯫" ꯑꯁꯤ ꯍꯥꯏꯔꯒ ꯉꯥꯡ ꯉꯥꯡꯗꯨꯅ ꯆꯠꯈꯤꯔꯝꯃꯤ꯫ ꯑꯗꯨꯒ ꯊꯣꯏꯕꯤꯗꯤ ꯁꯣꯝꯗ ꯃꯇꯣꯝꯇ ꯈꯣꯡꯅꯥꯡ ꯃꯈꯣꯡꯗꯨꯗ ꯐꯝꯂꯒ ꯃꯇꯣꯝꯇ ꯋꯥꯔꯤ ꯄꯪꯁꯥ ꯁꯥꯗꯨꯅ ꯂꯩꯔꯝꯃꯤ꯫ "ꯇꯥ ꯆꯤꯡꯂꯦꯟ, ꯅꯪ ꯉꯁꯥꯏꯗꯤ ꯂꯥꯛꯇ꯭ꯔꯤꯗꯣ ꯀꯩꯒꯤꯅꯣꯕ, ꯍꯥ? ꯑꯩ ꯅꯪ ꯉꯥꯏꯕꯗ ꯀꯌꯥ ꯋꯥꯏ ꯈꯪꯕ꯭ꯔꯥ? ꯑꯗꯣ ꯅꯪ ꯑꯩꯒꯤ ꯉꯥꯃꯨꯛ ꯂꯩꯔꯛꯄ꯭ꯔꯥ?" "ꯍꯥ? ꯂꯩꯔꯛꯇꯤꯌꯦ꯫" "ꯀꯩꯁꯨ ꯀꯥꯏꯗꯦꯗ꯫ ꯑꯗꯣ ꯇꯥ ꯆꯤꯡꯂꯦꯟ, ꯅꯪ ꯅꯍꯥꯟꯈꯩ ꯀꯥꯏ ꯆꯠꯂꯨꯒꯦ? ꯃꯤꯅ ꯅꯪꯁꯦ ꯁꯤꯈ꯭ꯔꯦ ꯁꯤꯈ꯭ꯔꯦ ꯍꯥꯏꯔꯤꯕ꯫ ꯑꯗꯣ ꯅꯪ ꯁꯤꯗꯦꯀꯣ ꯇꯥ ꯆꯤꯡꯂꯦꯟ, ꯀꯣ?" ꯃꯇꯥꯡꯗꯨꯗ ꯊꯣꯏꯕꯤꯒꯤ ꯃꯃꯥ ꯏꯕꯦꯜꯂꯩꯅ ꯃꯆꯥꯅ ꯇꯧꯔꯤꯕꯗꯨ ꯎꯕꯗ ꯃꯆꯥꯒꯤ ꯈꯨꯗꯥꯡ ꯄꯥꯏꯗꯨꯅ ꯆꯤꯡꯂꯝꯃꯤ꯫ ꯊꯣꯏꯕꯤꯁꯨ ꯃꯃꯥꯅ ꯆꯤꯡꯂꯤꯕ ꯑꯗꯨꯗꯒꯤ ꯅꯥꯟꯊꯣꯛꯅꯕ ꯀꯟꯅ ꯍꯣꯠꯅꯔꯝꯃꯤ꯫ "ꯊꯥꯗꯣꯛ, ꯍꯅꯨꯕꯤ! ꯀꯩꯒꯤꯅꯣ ꯑꯩꯒꯤ ꯈꯨꯠ ꯄꯥꯏꯔꯤꯁꯦ? ꯊꯥꯗꯣꯛ! ꯃꯤ, ꯑꯩ ꯇꯥ ꯆꯤꯡꯂꯦꯟꯒ ꯋꯥꯔꯤ ꯉꯥꯏꯍꯥꯛ ꯁꯥꯟꯅꯍꯧꯈꯤꯒꯦꯕ ꯁꯤ꯫ ꯊꯥꯗꯣꯛꯑꯣꯃꯤ! ꯇꯥ ꯆꯤꯡꯂꯦꯟ! ꯑꯁ, ꯇꯥ ꯆꯤꯡꯂꯦꯟꯁꯤ ꯉꯥꯛꯇꯪ ꯂꯩꯔ ꯆꯠꯈ꯭ꯔꯅꯤꯕ ꯁꯤ꯫ ꯊꯥꯗꯣꯛꯑꯣꯕ!" "ꯕꯦꯝꯃ, ꯏꯆꯥꯊꯣꯏ, ꯁꯤꯗꯗꯤ ꯀꯅꯥꯁꯨ ꯂꯩꯇꯦꯅꯦ ꯅꯪꯕꯣ꯫ ꯅꯪꯒꯤ ꯇꯥ ꯆꯤꯡꯂꯦꯟꯗꯤ ꯀꯨꯏꯔꯦ ꯅꯪꯕꯨ ꯊꯥꯗꯣꯛꯇꯨꯅ ꯆꯠꯈꯤꯕ꯫ ꯅꯪꯕꯨ ꯋꯥꯈꯜ ꯑꯃꯨꯛꯇ ꯇꯥꯔꯣ ꯀꯩꯗꯧꯔꯒꯦ ꯏꯃꯥꯒꯤ ꯏꯕꯦꯝꯃ?" "ꯀꯩꯒꯤꯅꯣ ꯅꯣꯏꯅ ꯇꯥ ꯆꯤꯡꯂꯦꯟ ꯆꯠꯈ꯭ꯔꯦ ꯆꯠꯈ꯭ꯔꯦ ꯍꯥꯏꯁꯦ? ꯍꯥ? ꯃꯥ ꯃꯐꯝ ꯀꯩꯗꯁꯨ ꯆꯠꯇꯤꯌꯦ꯫ ꯑꯩꯒꯤ ꯅꯥꯛꯇ ꯇꯨ ꯑꯁꯤꯗ ꯂꯦꯞꯄꯒ ꯑꯩꯉꯣꯟꯗ ꯌꯦꯡꯉꯒ ꯂꯩꯁꯦ ꯅꯪ ꯎꯗ꯭ꯔꯣ ꯍꯥ? ꯑꯁ, ꯑꯩꯕꯨ ꯊꯥꯗꯣꯛꯑꯣꯃꯤ꯫ ꯇꯥ ꯆꯤꯡꯂꯦꯟ ꯆꯠꯈꯤꯗꯣꯔꯦꯕ꯫ ꯇꯥ ꯆꯤꯡꯂꯦꯟ, ꯅꯪ ꯀꯥꯏ ꯆꯠꯂꯤꯅꯣ? ꯉꯥꯏꯈꯨꯑꯣ, ꯆꯠꯈꯤꯅꯣ, ꯑꯩꯁꯨ ꯂꯥꯛꯀꯦꯕ꯫ ꯑꯩ ꯊꯥꯗꯣꯛꯑꯣ, ꯑꯩ ꯇꯥ ꯆꯤꯡꯂꯦꯟꯕꯨ ꯇꯥꯟꯅꯔꯨꯒꯦ꯫ ꯁꯦ, ꯊꯥꯗꯣꯛꯑꯣꯕ꯫" "ꯏꯃꯥꯒꯤ ꯏꯕꯦꯝꯃ, ꯁꯦ, ꯏꯃꯥꯒ ꯌꯨꯝꯗ ꯆꯠꯂꯁꯤ ꯂꯥꯛꯑꯣ꯫ ꯏꯆꯥꯗꯤ ꯃꯔꯝ ꯃꯣꯛꯄꯤ, ꯏꯃꯥꯅ ꯍꯥꯏꯕ ꯏꯜꯂꯨꯁꯦ꯫ ꯂꯥꯛꯑꯣ, ꯆꯠꯂꯁꯤ꯫ ꯇꯥ ꯆꯤꯡꯂꯦꯟ, ꯇꯥ ꯆꯤꯡꯂꯦꯟ, ꯍꯣꯔꯦꯟ ꯑꯃꯨꯛ ꯂꯥꯛꯑꯣꯀꯣ, ꯑꯩ ꯉꯥꯏꯔꯝꯗꯣꯏꯅꯤ꯫ ꯍꯅꯨꯕꯤ, ꯅꯪ ꯍꯦꯛ ꯂꯥꯛꯇꯅꯁꯦ, ꯑꯩꯒꯤ ꯇꯥ ꯆꯤꯡꯂꯦꯟꯁꯦ ꯆꯠꯈ꯭ꯔꯦꯕꯁꯤ꯫ ꯂꯥꯛꯑꯣ, ꯂꯥꯛꯑꯣ, ꯏꯃꯥꯒ ꯌꯨꯝꯗ ꯆꯠꯂꯁꯤ꯫ ꯑꯗꯨꯒꯅꯦ, ꯏꯆꯥꯒꯤ ꯉꯥꯃꯣꯛ ꯃꯌꯥꯝ ꯑꯃꯁꯨ ꯏꯃꯥꯅ ꯌꯨꯝꯗ ꯊꯝꯂꯝꯃꯕꯅꯤ꯫ ꯑꯗꯨ ꯍꯥꯎꯅ ꯆꯥꯔꯨ ꯂꯥꯛꯑꯣꯁꯦ꯫ ꯏꯃꯥꯒꯅꯦ ꯌꯨꯝꯗ ꯆꯠꯂꯁꯤꯀꯣ꯫" "ꯑꯗꯨꯗꯤ ꯅꯪ ꯑꯩꯒꯤ ꯉꯥꯃꯣꯛ ꯃꯌꯥꯝ ꯄꯤꯖꯒꯗ꯭ꯔꯥ? ꯉꯥꯃꯣꯛ ꯄꯤꯖꯔꯒ ꯅꯪ ꯑꯩꯕꯨ ꯐꯨꯗꯣꯏꯔꯥ?" "ꯄꯤꯖꯗꯣꯏꯅꯤ꯫ ꯏꯆꯥꯅ ꯄꯦꯟꯗ꯭ꯔꯤꯐꯥꯎ ꯏꯃꯥꯅ ꯏꯆꯥꯒꯤ ꯉꯥꯃꯣꯛ ꯄꯤꯖꯗꯣꯏꯅꯤ꯫ ꯀꯔꯤꯒꯤ ꯏꯃꯥꯅ ꯏꯆꯥꯕꯨ ꯐꯨꯗꯣꯏꯅꯣ? ꯐꯨꯔꯣꯏꯌꯦ ꯏꯃꯥ, ꯏꯆꯥꯕꯨ ꯐꯨꯔꯣꯏ꯫" ꯑꯁꯤ ꯍꯥꯏꯔꯒ ꯃꯃꯥꯅ ꯊꯣꯏꯕꯤꯕꯨ ꯊꯦꯝꯗꯨꯅ ꯃꯌꯨꯝꯗ ꯄꯨꯈꯤꯔꯝꯃꯤ꯫ ꯅꯨꯃꯤꯗꯥꯡ ꯋꯥꯏꯔꯝꯒꯤ ꯃꯇꯝꯅꯤ꯫ ꯊꯥꯅꯤꯜ ꯑꯃꯗꯤ ꯊꯧꯕ ꯃꯈꯣꯏ ꯑꯅꯤꯗꯨ ꯅꯨꯃꯤꯗꯥꯡ ꯋꯥꯏꯔꯝꯒꯤ ꯅꯨꯡꯁꯤꯠ ꯆꯥꯕ ꯊꯣꯔꯛꯂꯝꯃꯤ꯫ ꯊꯥꯅꯤꯜꯅ, "ꯏꯇꯥꯎ, ꯅꯣꯏ ꯈꯨꯜꯁꯤ ꯌꯥꯝ ꯐꯖꯩ꯫ ꯂꯩꯕꯗ ꯑꯗꯨꯛꯀꯤ ꯃꯇꯤꯛ ꯅꯨꯡꯉꯥꯏ꯫ ꯑꯩꯗꯤ ꯁꯤꯗ ꯌꯨꯝ ꯑꯃ ꯁꯥꯔꯒꯕꯨ ꯂꯩꯅꯤꯡꯉꯤ ꯇꯧꯔꯤꯁꯦ꯫" "ꯌꯥꯝ ꯐꯖꯕꯅꯤ꯫ ꯑꯩꯈꯣꯏꯒꯤ ꯈꯨꯜꯁꯦ ꯂꯩꯕꯁꯨ ꯑꯗꯨꯛꯀꯤ ꯃꯇꯤꯛ ꯅꯨꯡꯉꯥꯏꯕꯅꯤ꯫ ꯃꯤꯁꯤꯡꯁꯨ ꯍꯣꯠꯅꯕ ꯌꯥꯝ ꯀꯟꯕꯅꯤ꯫ ꯑꯗꯨꯒ ꯈ꯭ꯋꯥꯏ ꯃꯔꯨ ꯑꯣꯏꯕ ꯑꯃꯅ, ꯈ꯭ꯋꯥꯏ ꯃꯔꯨ ꯑꯣꯏꯕ ꯑꯃꯅ ꯀꯩꯗꯧꯔꯕ? ꯈ꯭ꯋꯥꯏ ꯃꯔꯨ ꯑꯣꯏꯕ ꯑꯃꯅ ꯂꯩꯁꯥꯕꯤ ꯃꯁꯛ ꯐꯖꯕꯤ ꯌꯥꯝ ꯂꯩꯕꯅꯦ ꯍꯥꯏꯒꯦ ꯇꯧꯕꯅꯤꯗ꯫ ꯏꯁ, ꯅꯪꯁꯨ ꯑꯗꯨ ꯂꯩꯔ ꯀꯩꯗꯧꯔꯒꯦ? ꯌꯨꯝꯒ ꯑꯝꯇ ꯄꯥꯜꯂꯔꯣꯏ ꯑꯩꯗꯤ꯫ ꯅꯨꯄꯤ ꯍꯥꯏꯕ ꯅꯨꯄꯤꯁꯦ ꯈꯤꯔꯦ, ꯄꯨꯡꯈꯤ ꯈꯤꯔꯦ ꯑꯩ꯫ ꯏꯁ, ꯏꯕꯨꯡꯉꯣ, ꯑꯩꯈꯣꯏ ꯁ꯭ꯋꯥꯏ ꯂꯩꯁꯥꯕꯤꯁꯤꯡꯗꯤꯅꯦ, ꯅꯣꯏ ꯁꯣꯍꯣꯔꯒꯤ ꯃꯁꯛ ꯐꯖꯔꯒ ꯊꯕꯛꯅ ꯃꯅꯥ ꯐꯥꯎ ꯍꯩꯇꯕ, ꯃꯔꯤꯜꯁꯨ ꯑꯔꯣꯏꯕꯤ ꯇꯟꯕꯗꯣ, ꯑꯗꯨꯃꯥꯏꯅ ꯑꯩꯈꯣꯏ ꯁ꯭ꯋꯥꯏ ꯂꯩꯁꯥꯕꯤꯁꯤꯡꯗꯤ ꯇꯧꯗꯦ ꯍꯥꯏꯖꯔꯤꯕ꯫ ꯑꯦ, ꯅꯪꯒꯤꯁꯤꯗꯤ ꯆꯨꯝꯅ ꯍꯦꯛꯇ ꯍꯥꯏꯔꯛꯄꯩ ꯋꯥꯅꯤꯅꯦ꯫ ꯆꯨꯝꯗ꯭ꯔꯣ ꯑꯩꯅ ꯍꯥꯏꯗꯣ? ꯅꯠꯇꯦ, ꯇꯧꯕꯨ ꯇꯧꯗ꯭ꯔꯕ? ꯑꯣ, ꯆꯨꯝꯃꯦ, ꯆꯨꯝꯃꯦ꯫ ꯏꯇꯥꯎꯅ ꯍꯥꯏꯕ ꯂꯣꯏ ꯆꯨꯝꯃꯤꯁꯦ꯫ ꯑꯗꯣ ꯉꯁꯥꯏ ꯅꯣꯏ ꯌꯨꯝꯊꯪꯅꯕꯒꯤꯗ ꯃꯃꯥ ꯃꯆꯥ ꯑꯃ ꯂꯩꯔꯤꯗꯨꯕꯨ ꯅꯠꯇꯦ, ꯃꯆꯥꯅꯨꯄꯤꯗꯨꯕꯨ ꯀꯩ ꯇꯧꯕ ꯌꯥꯎꯒꯦꯗꯣ? ꯃꯃꯥꯅ ꯅꯨꯡꯇꯤꯒꯤ ꯃꯥꯡꯒꯣꯜꯒꯤ ꯎꯈꯣꯡꯗ ꯑꯗꯨꯝ ꯄꯨꯟꯕꯁꯨ ꯎꯏ꯫ ꯏꯇꯥꯎ, ꯏꯆꯜꯗꯣ ꯃꯔꯥꯏꯕꯛ ꯌꯥꯝ ꯊꯤꯖꯔꯕꯅꯤ꯫ ꯑꯁꯨꯝꯅ ꯍꯥꯟꯅ ꯇꯧꯔꯝꯕ ꯑꯉꯥꯡ ꯅꯠꯇꯦ꯫ ꯑꯗꯨꯕꯨ ꯂꯥꯏꯕꯛ ꯊꯤꯕ ꯊꯧꯗꯣꯛ ꯑꯃꯗꯒꯤ ꯃꯍꯥꯛ ꯃꯌꯥꯝꯒ ꯃꯤꯃꯥꯟꯅꯗꯕꯤ ꯍꯥꯏꯕꯗꯣ ꯑꯣꯏꯈꯤꯕꯅꯤ꯫ ꯏꯇꯥꯎ, ꯋꯥꯔꯤꯗꯣ ꯑꯩꯉꯣꯟꯗ ꯂꯤꯕ ꯌꯥꯔꯣꯏꯗ꯭ꯔꯥ? ꯀꯩꯒꯤ ꯌꯥꯔꯣꯏꯗꯣꯏꯅꯣ? ꯏꯇꯥꯎꯅ ꯈꯪꯅꯤꯡꯉꯗꯤ ꯑꯩ ꯋꯥꯔꯤꯗꯣ ꯂꯤꯒꯦ꯫ ꯑꯁꯤ ꯍꯥꯏꯔꯒ ꯊꯣꯏꯕꯤꯅ ꯀꯔꯝꯅ ꯃꯌꯥꯝꯒ ꯃꯤꯃꯥꯟꯅꯗꯕꯤ ꯑꯣꯏꯈꯤꯕ ꯍꯥꯏꯕꯗꯨ ꯋꯥꯔꯤ ꯂꯤꯔꯛꯂꯝꯃꯤ꯫ ꯊꯣꯏꯕꯤꯗꯨ ꯆꯥꯛꯌꯣꯝ ꯑꯃ ꯄꯥꯏꯗꯨꯅ ꯆꯤꯡꯂꯦꯟꯕꯨ ꯀꯧ ꯀꯧꯗꯨꯅ ꯂꯧꯔꯤꯗꯨꯗ ꯆꯦꯜꯂꯛꯂꯝꯃꯤ꯫ "ꯇꯥ ꯆꯤꯡꯂꯦꯟ! ꯇꯥ ꯆꯤꯡꯂꯦꯟ! ꯇꯥꯕ꯭ꯔꯣ? ꯍꯣ, ꯇꯥ ꯆꯤꯡꯂꯦꯟ!" "ꯊꯣꯏꯕꯤ, ꯑꯩ ꯁꯤ ꯂꯩꯌꯦ, ꯆꯦꯜꯂꯛꯀꯅꯨꯅꯦ ꯅꯪꯕꯣ, ꯇꯞꯅ ꯂꯥꯛꯑꯣ꯫ ꯂꯧꯔꯤꯗꯨꯗ ꯅꯪꯕꯨ ꯇꯨꯕ ꯇꯥꯔꯦ꯫" ꯍꯥꯏꯅ ꯍꯥꯏꯅ ꯊꯣꯏꯕꯤꯗꯨ ꯂꯧꯔꯤꯗꯨꯗ ꯇꯨꯁꯤꯜꯂꯝꯃꯤ꯫ "ꯑꯌꯣ! ꯑꯁ! ꯈꯨꯠꯁꯤꯁꯨ ꯈꯨꯕꯥꯛꯅꯦꯅ ꯇꯧꯔꯤꯁꯦ꯫ ꯑꯁ! ꯈꯣꯡꯁꯤꯁꯨ ꯂꯩꯊꯦꯛꯈ꯭ꯔꯕꯣ ꯀꯩꯅꯣ? ꯂꯦꯡꯕ ꯌꯥꯗ꯭ꯔꯦ ꯇꯧꯔꯤꯁꯦ꯫ ꯍꯩꯃꯥ, ꯇꯨꯁꯤꯟꯈ꯭ꯔ ꯃꯥꯜꯂꯦꯅ ꯇꯧꯔꯤꯁꯦ꯫ ꯅꯪꯕꯨ ꯇꯞꯅ ꯂꯥꯛꯄ ꯌꯥꯗꯕ? ꯂꯧꯔꯤ ꯃꯆꯥꯁꯤꯗ ꯆꯦꯜꯂꯛꯂꯕꯅꯤꯅ ꯁꯤ ꯀꯩ ꯁꯥꯔꯤꯁꯦ? ꯅꯥꯔꯝꯃꯅꯤ ꯍꯧꯖꯤꯛꯇꯤ꯫ ꯏꯁ, ꯑꯩꯅ ꯇꯥ ꯆꯤꯡꯂꯦꯟ ꯀꯧꯔꯤꯀꯥꯟꯗꯨꯗ ꯈꯨꯃꯥ ꯑꯃꯗꯤ ꯁꯦ ꯑꯩꯅ ꯁꯣꯛꯏꯁꯦ ꯁꯣꯛꯈꯤꯗ꯭ꯔꯣ? ꯅꯪꯅ ꯅꯠꯇ꯭ꯔꯣ ꯑꯩ ꯁꯣꯛꯍꯜꯂꯤꯁꯦ? ꯑꯌꯣ, ꯈꯣꯡꯁꯤ ꯀꯩꯅꯣꯝ ꯇꯧꯈ꯭ꯔꯦꯕ ꯑꯩ꯫ ꯑꯩꯉꯣꯟꯗ ꯑꯃꯨꯛ ꯇꯥꯏꯅꯔꯕ ꯅꯪ ꯍꯧꯅꯕꯤꯗꯣ? ꯅꯪꯅ ꯈꯖꯤꯡ ꯁꯥꯗꯅ ꯃꯁꯤꯗꯩꯁꯤꯗ ꯆꯣꯡ ꯆꯣꯡꯗꯅ ꯂꯧꯔꯤ ꯃꯆꯥꯁꯤ ꯆꯦꯜꯂꯛꯑꯦ꯫ ꯑꯗꯨꯗꯤ ꯑꯗꯨꯝ ꯇꯨꯁꯤꯟꯕ ꯇꯥꯕ ꯅꯠꯇ꯭ꯔꯣ? ꯏꯁ, ꯅꯪꯅ ꯀꯌꯥꯝ ꯐꯖꯔꯗꯅ ꯑꯩꯉꯣꯟꯗ ꯈꯖꯤꯡ ꯍꯥꯏꯕꯁꯨ ꯁꯥꯏ꯫ ꯅꯪꯗꯤ ꯎꯇꯤꯟꯗ ꯀꯥꯕ ꯃꯥꯜꯂꯦ ꯈꯪꯉꯕ? ꯑꯁꯨꯛ ꯐꯖꯈ꯭ꯔꯕ ꯈꯨꯜꯁꯤꯒꯤ ꯂꯩꯁꯥꯕꯤ ꯃꯌꯥꯝꯅ ꯉꯥꯎꯅꯔꯤꯕ ꯑꯩꯉꯣꯟꯗꯕꯨ ꯎꯇꯤꯟꯗ ꯀꯥꯕ ꯃꯥꯜꯂꯦ ꯍꯥꯏꯔꯕ? ꯍꯥꯏꯔꯦ! ꯅꯪꯕꯨ ꯅꯁꯛ ꯀꯌꯥꯝ ꯐꯖꯗꯅ ꯅꯨꯄꯤꯅ ꯉꯥꯎꯅꯕ ꯀꯥꯏꯅ꯫ ꯍꯣꯏ ꯏꯕꯨꯡꯉꯣ, ꯑꯩ ꯑꯣꯏꯕꯒꯤ ꯅꯪꯒ ꯍꯧꯖꯤꯛ ꯐꯥꯎꯕ ꯈꯪꯅꯔꯤꯕꯅꯤ꯫ ꯑꯇꯣꯞꯄ ꯑꯣꯏꯔꯝꯃꯗꯤ ꯅꯍꯥꯟꯅ ꯅꯁꯛ ꯈꯨꯊꯤꯗꯨꯗ ꯊꯥꯗꯣꯛꯑꯝꯃ ꯆꯠꯈ꯭ꯔꯅꯤ꯫" "ꯍꯣꯏ, ꯍꯣꯏ, ꯑꯩꯈꯣꯏ ꯃꯖꯥ ꯏꯕꯦꯝꯃꯅ ꯍꯥꯏꯕ ꯂꯣꯏꯅ ꯆꯨꯝꯃꯤꯁꯦ꯫ ꯑꯗꯣ ꯑꯩ ꯁꯝꯒꯦ, ꯇꯞꯅ ꯍꯧꯒꯠꯂꯨ꯫ ꯑꯁꯤꯗ ꯐꯝꯃꯨ ꯂꯥꯎꯁꯦ꯫" ꯑꯁꯨꯝꯅ ꯁꯪ ꯃꯆꯥꯗꯨꯗ ꯃꯈꯣꯏ ꯑꯅꯤꯗꯨ ꯐꯝꯂꯝꯃꯤ꯫ ꯆꯤꯡꯂꯦꯟꯅ, "ꯑꯗꯣ ꯅꯪꯕꯨ ꯀꯩ ꯊꯕꯛ ꯂꯩꯒꯦ? ꯑꯩꯒꯤ ꯅꯥꯛꯇ ꯂꯥꯛꯄꯕꯨ ꯆꯨꯝꯅ ꯂꯥꯛꯄ꯭ꯔꯣ?" "ꯑꯣ, ꯑꯩꯁꯦ ꯊꯕꯛ ꯂꯩꯇ꯭ꯔꯗꯤ ꯅꯪꯒꯤ ꯃꯅꯥꯛꯇꯒ ꯂꯥꯛꯄ ꯌꯥꯗꯕ꯭ꯔꯣ?" "ꯑꯁ, ꯊꯣꯏꯕꯤ, ꯀꯩꯒꯤꯅꯣ ꯅꯪꯅ ꯄꯪꯁꯥꯎꯗ ꯁꯥꯎꯔꯤꯁꯤꯕꯣ? ꯁꯤ, ꯑꯝꯇ ꯇꯞꯊꯧꯁꯦ, ꯁꯥꯎꯈꯤꯅꯣꯕ꯫ ꯑꯩꯗꯤ ꯆꯨꯝꯅ ꯍꯪꯕꯅꯦꯕ꯫ ꯁꯦ, ꯑꯩ ꯂꯥꯟꯖꯔꯦ, ꯁꯥꯎꯔꯅꯨꯁꯦ꯫" "ꯍꯦꯛ ꯅꯨꯡꯁꯤꯔꯛꯇꯕ꯫ ꯁꯦ, ꯅꯪ ꯆꯥꯛ ꯆꯥꯔꯝꯈꯤꯔꯣꯏꯅ ꯑꯩꯅ ꯆꯥꯛ ꯏꯟꯁꯥꯡ ꯄꯨꯔꯛꯏꯅꯦ, ꯊꯤꯜꯂꯛꯏꯕ꯫" "ꯐꯔꯦꯗ, ꯆꯥꯛꯀ ꯈꯔꯒ ꯂꯥꯝꯃꯒ ꯂꯩꯔꯝꯕꯁꯤꯗ ꯇꯥꯟ ꯑꯣꯟꯊꯣꯛꯅ ꯆꯥꯈ꯭ꯔꯦꯗ꯫ ꯑꯗꯣ ꯀꯩ ꯏꯟꯁꯥꯡ?" "ꯎꯇꯤ ꯑꯁꯪꯕꯅꯦ, ꯏꯃꯥꯅ ꯊꯣꯡꯕꯅꯦ, ꯑꯗꯨꯒ ꯁꯤꯡꯖꯨ ꯑꯃꯒ꯫ ꯁꯤꯡꯖꯨꯁꯤꯗꯤ ꯑꯩꯅ ꯇꯧꯕꯅꯦ꯫" "ꯑꯗꯣ ꯅꯪꯅ ꯁꯤ ꯊꯤꯟꯕ ꯂꯥꯛꯏꯁꯤꯕꯨ ꯅꯣꯏ ꯃꯥꯅ ꯉꯥꯡꯍꯧꯗꯕ꯭ꯔꯣ?" "ꯑꯁ, ꯀꯥꯏꯗꯩꯅꯣꯗ, ꯏꯃꯥꯅ ꯍꯦꯟꯅ ꯊꯋꯥꯏ ꯌꯥꯎꯏ ꯈꯪꯕ꯭ꯔꯣ? ꯏꯟꯁꯥꯡꯒꯁꯦ ꯑꯩꯅ ꯌꯥꯔꯅꯤ ꯍꯥꯏꯕꯕꯨ ꯌꯥꯈꯤꯔꯣꯏ, ꯌꯥꯈꯤꯔꯣꯏ, ꯃꯕꯨꯛ ꯆꯥꯎꯕꯅꯤ꯫ ꯃꯤꯉꯣꯟꯗ ꯄꯣꯠ ꯄꯤꯕꯕꯨ ꯇꯥꯆꯣꯞ ꯇꯥꯆꯣꯞ ꯄꯤꯒꯗ꯭ꯔꯅ ꯑꯩꯉꯣꯟꯗꯕꯨ ꯉꯥꯡꯁꯤꯜꯂꯛꯏ꯫" "ꯑꯗꯨꯃꯥꯏꯅ ꯍꯦꯛ ꯍꯥꯏꯔꯛꯄ꯭ꯔꯣ ꯏꯃꯥꯅ?" "ꯍꯣꯏ꯫ ꯑꯗꯣ ꯆꯠꯂꯣ, ꯈꯨꯠꯇꯨ ꯆꯥꯝꯊꯣꯛꯎꯔꯣ, ꯉꯥꯏꯍꯥꯛ ꯂꯩꯔꯗꯤ ꯆꯥꯛ ꯏꯟꯁꯥꯡꯁꯦ ꯏꯪꯈ꯭ꯔꯅꯤ, ꯆꯥꯊꯣꯛꯅꯕ ꯇꯧꯔꯣꯕ꯫" "ꯍꯣꯏ, ꯍꯣꯏ꯫" ꯑꯁꯨꯝꯅ ꯃꯈꯣꯏ ꯑꯅꯤꯅ ꯑꯗꯨꯝꯅ ꯂꯩꯔꯤꯉꯩꯗ ꯂꯧꯔꯥꯡ ꯁꯨꯔꯨꯔꯒ ꯀꯥꯔꯛꯄ ꯑꯍꯜ ꯑꯃꯅ ꯑꯁꯨꯝꯅ ꯂꯥꯎꯔꯛꯂꯝꯃꯤ꯫ "ꯑꯩ ꯆꯤꯡꯂꯦꯟ, ꯀꯔꯤ ꯏꯟꯁꯥꯡꯅꯣ?" "ꯃꯥꯃ, ꯎꯇꯤ ꯊꯣꯡꯕꯅꯤ꯫" "ꯍꯣꯏꯗ, ꯍꯣꯏꯗ꯫ ꯑꯗꯣ ꯃꯥꯃꯒꯤ ꯋꯥꯗꯤꯅꯦ, ꯅꯨꯡꯁꯤꯅꯔꯣ ꯁꯤ ꯂꯩꯔꯦꯀꯣ꯫ ꯑꯩꯈꯣꯏ ꯊꯣꯏꯕꯤꯅ ꯆꯤꯡꯂꯦꯟꯒꯤ ꯈꯟꯖꯕꯁꯤꯗꯤ꯫ ꯑꯩ ꯆꯤꯡꯂꯦꯟ, ꯅꯪ ꯏꯆꯥ ꯊꯣꯏꯕꯤꯗꯨ ꯃꯤꯔꯥꯏꯒꯅꯨꯀꯣ꯫ ꯀꯥꯟꯅꯗꯦ ꯏꯕꯨ, ꯂꯨꯍꯣꯡꯅꯕ ꯇꯧ꯫ ꯆꯍꯤ ꯑꯉꯥꯡ ꯅꯠꯇ꯭ꯔꯦꯀꯣ꯫" "ꯑꯣ ꯃꯥꯃ, ꯅꯨꯄꯤ ꯃꯁꯥꯅ ꯌꯥꯗ ꯂꯩꯔꯦ꯫ ꯃꯥꯃꯅ ꯃꯣꯏꯒꯤ ꯏꯅꯦꯗ ꯈꯔ ꯍꯥꯏꯕꯤꯔꯝꯃꯨ꯫" "ꯏꯔꯩꯕꯣ, ꯅꯨꯄꯥ ꯅꯠꯇꯗꯧꯅ ꯃꯁꯥꯅ ꯌꯥꯒꯦꯔꯥ ꯌꯥꯔꯣꯏꯔꯥ ꯍꯦꯛꯇ ꯐꯥꯔꯒ ꯂꯧꯗꯧꯅꯤꯅꯦ ꯅꯪꯕꯣ꯫" "ꯍꯣ ꯈꯨꯔꯥ, ꯏꯟꯗꯣꯟꯅ ꯊꯣꯡꯒꯥꯜꯗ ꯍꯜꯂꯛꯇ꯭ꯔꯦ ꯍꯥꯏꯗꯅ ꯂꯝꯕꯤꯗ ꯆꯦꯞꯊ ꯆꯦꯞꯊ ꯌꯦꯡꯍꯧꯕꯅꯤ꯫ ꯏꯟꯗꯣꯟꯗꯣ ꯃꯉꯛꯇꯣ ꯇꯦꯛꯑꯝꯃꯅꯤꯌꯦ ꯈꯨꯔꯥ ꯍꯜꯂꯛꯄ꯭ꯔꯥ ꯌꯦꯡꯕꯗ꯫" "ꯈꯪꯗꯦꯕꯨ ꯊꯣꯏꯕꯤ, ꯅꯣꯏ ꯏꯟꯗꯣꯟꯅ ꯑꯩ ꯄꯥꯝꯕꯁꯤꯗꯤ ꯀꯩꯗ ꯍꯪꯉꯨꯔꯅꯤ? ꯍꯨꯏꯅ ꯀꯩꯅꯣ ꯄꯥꯝꯕꯒꯨꯝꯅꯤ꯫ ꯐꯔꯦ, ꯐꯔꯦ, ꯑꯗꯨꯗꯤ ꯃꯥꯃ ꯑꯃꯨꯛ ꯀꯥꯔꯒꯦꯀꯣ꯫" "ꯍꯣꯏ, ꯍꯣꯏ, ꯃꯥꯃ꯫" "ꯍꯥꯏꯁꯨ ꯍꯥꯏꯕꯅꯦ ꯊꯣꯏꯕꯤ, ꯏꯕꯥꯅꯤ ꯀꯔꯝ ꯀꯥꯟꯗ ꯂꯨꯍꯣꯡꯁꯤ ꯍꯥꯏꯅꯣ?" "ꯅꯪꯁꯨ ꯍꯧꯔꯛꯑꯕ꯭ꯔꯣ?" "ꯍꯧꯕꯒꯤ ꯋꯥ ꯅꯠꯇꯦ, ꯐꯥꯒꯤ ꯅꯠꯇꯦ꯫ ꯅꯪꯁꯨ ꯑꯉꯥꯡ ꯅꯠꯇ꯭ꯔꯦ꯫ ꯃꯇꯝ ꯆꯞ ꯆꯥꯔꯦ꯫ ꯌꯦꯡꯉꯨ, ꯏꯕꯥꯅꯤꯅ ꯈꯪꯅꯔꯤꯁꯦ ꯀꯌꯥꯝ ꯀꯨꯏꯔꯦ? ꯅꯪꯁꯨ ꯑꯝꯇ ꯌꯦꯡꯉꯨꯅꯦ꯫ ꯏꯇꯥꯎꯈꯩꯗꯤ ꯂꯣꯏꯅ ꯃꯌꯨꯝ ꯄꯥꯟꯗꯅ ꯁꯦ, ꯃꯆꯥꯒꯁꯦ ꯑꯅꯤ ꯑꯍꯨꯝ ꯁꯨꯅꯈ꯭ꯔꯕꯅꯤ꯫ ꯑꯗꯨꯒ ꯅꯪꯅ ꯁꯤꯗ ꯂꯨꯍꯣꯡꯁꯤ ꯌꯥꯗ ꯂꯩ꯫" "ꯍꯣꯏꯁꯦ, ꯑꯩꯁꯨ ꯏꯃꯥꯗ ꯍꯥꯏꯔꯒꯦ꯫ ꯅꯣꯏꯒꯤ ꯏꯃꯥ ꯄꯥꯕꯗꯣ ꯃꯥꯡꯒꯣꯜ ꯀꯥꯔꯛꯑꯒꯦ ꯍꯥꯏꯌꯦꯅꯦ꯫" "ꯑꯗꯨꯗꯤ ꯑꯩ ꯏꯃꯥꯗ ꯍꯣꯔꯦꯟ ꯋꯥꯔꯤ ꯁꯥꯔꯒꯦ꯫ ꯀꯨꯏꯅ ꯄꯥꯈꯪ ꯑꯣꯏꯔꯗꯤ ꯀꯩꯗꯧꯔꯨꯅꯤ? ꯍꯌꯦꯡꯋꯥꯏ ꯏꯆꯥ ꯏꯁꯨ ꯁꯦꯝꯕ ꯊꯦꯡꯅꯕꯅꯤ꯫ ꯑꯐꯕ ꯊꯕꯛꯇꯤ ꯄꯟꯊꯔꯨꯕ ꯀꯥꯟꯅꯗꯦ, ꯅꯠꯇ꯭ꯔꯣ?" "ꯇꯥ ꯆꯤꯡꯂꯦꯟ, ꯑꯩꯁꯨ ꯀꯥꯔꯒꯦ꯫ ꯑꯗꯨꯗꯤ ꯇꯥ ꯆꯤꯡꯂꯦꯟꯅ ꯃꯔꯣꯟꯗꯣ ꯍꯥꯏꯔꯛꯑꯣꯀꯣ꯫" "ꯍꯣꯏ, ꯍꯣꯏ, ꯀꯥꯔꯣ꯫ ꯑꯩꯁꯨ ꯊꯕꯛꯁꯦ ꯉꯁꯤ ꯑꯝꯇ ꯂꯣꯏꯁꯤꯟꯗ꯭ꯔꯗꯤ ꯌꯥꯔꯣꯏ꯫ ꯍꯟꯗꯛꯇꯤ ꯏꯁꯥꯁꯦ ꯏꯅꯨꯡ ꯅꯨꯡꯉꯥꯏꯇꯦ, ꯀꯩꯗꯧꯔꯕꯅꯣ ꯈꯪꯗꯦ꯫ ꯑꯗꯨꯅ ꯊꯕꯛ ꯇꯧꯕꯁꯨ ꯃꯉꯝ ꯑꯃ ꯏꯁꯥꯟ ꯁꯥꯟꯗ꯭ꯔꯦ ꯇꯧꯔꯤꯁꯦ꯫" "ꯀꯩꯁꯨ ꯈꯟꯖꯤꯟꯒꯅꯨ꯫ ꯅꯪꯒꯤꯗꯤ ꯑꯩ ꯂꯩꯔꯤꯁꯤꯗꯤ꯫ ꯅꯪꯅ ꯅꯥꯔꯁꯨ ꯑꯩꯅ ꯅꯪꯒꯤ ꯅꯥꯛꯇ ꯂꯩꯗꯨꯅ ꯅꯪꯒꯤ ꯁꯦꯕꯥ ꯇꯧꯗꯣꯏꯅꯤ꯫" "ꯐꯔꯦꯁꯦ, ꯅꯪꯁꯨ ꯏꯃꯥꯅ ꯍꯜꯂꯛꯇ꯭ꯔꯦ ꯍꯥꯏꯔꯝꯃꯅꯤ꯫ ꯆꯠꯂꯨ, ꯌꯨꯝꯗ ꯀꯥꯅꯕ ꯇꯧ꯫" "ꯍꯣꯏ, ꯇꯥ ꯆꯤꯡꯂꯦꯟꯁꯨ ꯌꯥꯝ ꯊꯦꯡꯅ ꯂꯩꯔꯅꯨꯀꯣ꯫ ꯑꯩ ꯀꯥꯔꯦꯀꯣ꯫" "ꯍꯣꯏ, ꯍꯣꯏ꯫" ꯑꯁꯨꯝꯅ ꯊꯣꯏꯕꯤꯗꯨ ꯃꯌꯨꯝꯗ ꯀꯥꯈꯤꯔꯝꯃꯤ꯫ ꯑꯗꯨꯕꯨ ꯊꯣꯏꯕꯤꯅ ꯃꯌꯨꯝꯗ ꯍꯜꯂꯛꯄꯗ ꯊꯣꯏꯕꯤꯕꯨ ꯌꯥꯝꯅ ꯄꯥꯝꯖꯕ ꯃꯈꯣꯏ ꯂꯩꯀꯥꯏꯒꯤ ꯂꯥꯛꯄꯗꯨ ꯃꯈꯣꯏ ꯃꯃꯥꯟꯅꯕ ꯈꯔꯒ ꯂꯣꯏꯅꯅ ꯂꯝꯕꯤꯗ ꯑꯔꯥꯛꯄ ꯃꯤꯗ ꯀꯔꯟ ꯇꯥꯗꯨꯅ ꯂꯩꯔꯝꯃꯤ꯫ ꯂꯥꯛꯄ ꯈꯨꯜ ꯑꯁꯤꯒꯤ ꯈ꯭ꯋꯥꯏꯗꯒꯤ ꯁꯦꯟꯖꯥꯎ ꯄꯥꯏꯕ ꯀꯨꯟꯖꯕꯤꯒꯤ ꯃꯆꯥꯅꯤ꯫ ꯁꯦꯜ ꯄꯥꯏꯔꯦ ꯍꯥꯏꯗꯨꯅ ꯃꯉꯛ ꯑꯁꯨꯛꯀꯤ ꯃꯇꯤꯛ ꯇꯦꯛꯀꯠꯂꯝꯃꯤ꯫ ꯑꯃꯗꯤ ꯈꯨꯜꯗꯨꯗ ꯃꯈꯣꯏꯒꯤ ꯃꯔꯜ ꯆꯥꯗꯕ ꯏꯃꯨꯡ ꯄꯥꯛꯅ ꯌꯥꯎꯔꯝꯗꯦ꯫ ꯃꯔꯝ ꯑꯁꯤꯅ ꯈꯨꯜ ꯑꯗꯨꯗ ꯃꯄꯥ ꯃꯆꯥꯅ ꯇꯧꯅꯤꯡꯕꯗ ꯇꯧꯔꯝꯃꯤ ꯑꯃꯗꯤ ꯃꯈꯣꯏꯅ ꯇꯧꯕ ꯊꯕꯛꯇ ꯀꯅꯥ ꯑꯃꯠꯇꯅ ꯋꯥ ꯉꯥꯡꯕꯁꯨ ꯉꯝꯂꯝꯗꯦ꯫ ꯑꯁꯨꯝꯅ ꯊꯣꯏꯕꯤꯅ ꯃꯈꯣꯏꯁꯤꯡꯗꯨ ꯎꯕꯗ ꯍꯩꯅꯗꯕ ꯃꯑꯣꯡ ꯎꯠꯇꯨꯅ ꯃꯆꯤꯟꯗ ꯑꯁꯨꯝꯅ ꯁꯣꯜꯂꯝꯃꯤ, "ꯑꯁ, ꯑꯁꯤꯒꯤ ꯆꯨꯝ ꯑꯀꯪꯕ ꯃꯥꯟꯕ, ꯂꯥꯏꯅꯁꯨ ꯂꯧꯁꯤꯟꯕꯤꯌꯨ ꯌꯥꯗꯕ ꯃꯆꯥꯁꯤꯡꯁꯦ ꯑꯃꯨꯛ ꯂꯩꯔꯝꯃꯦꯅꯦ ꯇꯧꯔꯤꯁꯦ꯫ ꯑꯁ, ꯑꯩꯗꯤ ꯑꯣꯟꯊꯣꯛꯅ ꯍꯩꯅꯔꯣꯏꯗꯧꯔꯤꯗ ꯇꯧꯔꯤꯁꯦ꯫" "ꯑꯦ, ꯏꯇꯥꯎ, ꯑꯁꯤ ꯂꯥꯛꯏꯁꯤꯕꯨ ꯑꯩꯈꯣꯏ ꯏꯇꯥꯎ ꯂꯥꯛꯄꯒꯤ ꯄꯨꯟꯁꯤ ꯈꯣꯡꯂꯣꯏ ꯑꯣꯏꯒꯗꯕꯤ ꯊꯣꯏꯕꯤꯗꯨ ꯅꯠꯇ꯭ꯔꯣ, ꯏꯇꯥꯎ?" ꯑꯇꯣꯞꯄ ꯃꯃꯥꯟꯅꯕ ꯑꯃꯅ, "ꯃꯥꯅꯤꯅꯦ, ꯑꯁꯤꯗꯤ ꯑꯩꯈꯣꯏ ꯏꯇꯥꯎ ꯂꯥꯛꯄꯒꯤ ꯊꯣꯏꯕꯤꯅꯤꯅꯦ꯫ ꯍꯥꯏꯁꯨ ꯍꯥꯏꯕꯅꯤ, ꯏꯇꯥꯎ, ꯊꯣꯏꯕꯤꯁꯦ ꯐꯗꯤ ꯐꯖꯩꯅꯦ꯫" "ꯑꯗꯨꯕꯨꯗꯤ ꯅꯇꯥꯎ ꯑꯣꯏꯅ ꯈꯟꯕꯅꯤꯗꯅ꯫" ꯃꯃꯥꯟꯅꯕ ꯑꯃꯅ ꯑꯇꯣꯞꯄ ꯃꯃꯥꯟꯅꯕ ꯑꯃꯗ ꯆꯤꯔꯣꯜ ꯇꯧꯔꯝꯃꯤ꯫ ꯈꯪꯉꯤ꯫ ꯃꯁꯤꯗ ꯅꯨꯄꯤ ꯃꯁꯥꯅꯗꯤ ꯌꯥꯗꯦ, ꯑꯗꯨꯒ ꯃꯁꯥ ꯃꯇꯣꯝꯇ ꯈꯜꯂꯒꯗꯤ ꯗꯣꯂꯥꯟ ꯃꯊꯣꯟ 10ꯃꯨꯛ ꯁꯥꯔꯝꯃꯅꯤ꯫ ꯌꯥꯕꯤꯔꯅꯤ, ꯊꯣꯏꯕꯤꯅꯕꯨ꯫ ꯃꯤꯒꯤ ꯂꯩꯀꯥꯏꯁꯤꯗ ꯐꯖꯕꯗ ꯂꯝꯕꯥ ꯂꯩꯇ꯭ꯔꯕꯤ ꯅꯨꯄꯤꯁꯤꯗꯕꯨ ꯍꯨꯏꯗ ꯈꯣꯡꯒ꯭ꯔꯥꯎ ꯁꯦꯠꯄ ꯃꯥꯟꯕ ꯃꯥꯅ ꯋꯥꯈꯜꯒꯁꯨ ꯁꯥꯒꯠꯄꯤꯒ ꯇꯧꯔꯤ꯫ ꯍꯩ, ꯇꯨꯃꯤꯟ ꯂꯩꯌꯨ꯫ ꯅꯪ ꯍꯨꯏ ꯃꯥꯟꯕꯁꯤꯅꯒ ꯇꯥꯈ꯭ꯔꯗꯤ ꯄꯥꯡ ꯇꯤꯡꯉ ꯍꯥꯠꯀꯦ ꯍꯥꯏꯖꯔꯛꯁꯅꯤ꯫ ꯊꯣꯏꯕꯤꯗꯣ ꯃꯈꯣꯏꯒꯤ ꯃꯄꯥ ꯌꯧꯔꯛꯂꯝꯃꯤ꯫ ꯇꯥꯟꯖꯥꯗꯨꯗ ꯂꯥꯛꯄꯅ, "ꯅꯨꯖꯥ ꯆꯦꯡꯂꯧ ꯁꯛꯍꯦꯟꯕꯤ, ꯀꯔꯥꯏꯗ ꯈꯣꯡꯗꯣꯏꯕꯤꯔꯨꯕꯅꯣ?" "ꯇꯥ ꯂꯥꯛꯄ, ꯊꯕꯛ ꯑꯝꯇ ꯂꯩꯖꯗ꯭ꯔꯕꯣ? ꯂꯝꯕꯤ ꯂꯝꯖꯥꯎꯗ ꯀꯣꯏꯆꯥ ꯆꯥꯔꯒ ꯂꯩꯔꯤꯁꯤꯕꯣ?" "ꯊꯣꯏꯕꯤ, ꯅꯪꯁꯨ ꯈꯪꯃꯟꯈꯤꯗ꯭ꯔꯕ ꯍꯥꯏꯗꯨꯅꯤ꯫ ꯑꯩꯅ ꯁꯤꯗ ꯂꯩꯔꯤꯕꯁꯦ ꯂꯦꯝꯅ ꯂꯩꯕ ꯅꯠꯇꯦꯅꯦ, ꯅꯪ ꯁꯪꯉꯤꯕꯅꯤ꯫ ꯀꯥꯟꯅꯗꯦ ꯊꯣꯏꯕꯤ, ꯋꯥ ꯌꯥꯝꯅ ꯉꯥꯡꯅꯒꯨꯝꯁꯤ ꯀꯩꯗꯧꯒꯦ? ꯑꯩꯅ ꯍꯥꯏꯕꯗꯣ ꯑꯁꯤ ꯅꯪꯅ ꯀꯣꯛ ꯌꯥꯔꯗꯤ ꯑꯩꯕꯨ ꯁꯨꯃꯥꯏꯅ ꯂꯩꯈꯤꯗ꯭ꯔꯕ?" "ꯇꯥ ꯂꯥꯛꯄ, ꯑꯩꯒꯤꯁꯨ ꯑꯩꯅ ꯊꯃꯣꯏꯅ ꯈꯣꯏꯗꯥꯖꯕ ꯃꯤꯁꯛ ꯂꯩ ꯍꯥꯏꯕꯁꯦ ꯇꯥ ꯂꯥꯛꯄꯗ ꯀꯌꯥꯔꯛ ꯍꯥꯏꯈꯣ ꯍꯥꯏꯕꯅꯣ? ꯑꯩꯕꯨ ꯅꯆꯜꯃꯛꯅꯤ ꯈꯟꯕꯤꯌꯨ꯫ ꯇꯥ ꯂꯥꯛꯄ, ꯃꯁꯤꯗꯒꯤ ꯍꯦꯟꯕ ꯑꯍꯦꯟꯕ ꯋꯥꯈꯜ ꯈꯟꯕꯤꯒꯅꯨ꯫ ꯑꯗꯨꯒ ꯇꯥ ꯂꯥꯛꯄ, ꯑꯩ ꯇꯥ ꯂꯥꯛꯄꯅ ꯍꯥꯏꯔꯤꯕ ꯋꯥꯐꯝꯗꯣ ꯌꯥꯕ ꯉꯝꯖꯔꯣꯏ, ꯑꯩꯕꯨ ꯋꯥꯔꯧꯕꯤꯅꯨ꯫" ꯑꯁꯤ ꯍꯥꯏꯔꯒ ꯊꯣꯏꯕꯤꯗꯨ ꯂꯩꯊꯣꯛꯂꯒ ꯆꯠꯈꯤꯔꯝꯃꯤ꯫ ꯂꯥꯛꯄꯗꯨ ꯊꯣꯏꯕꯤꯅ ꯆꯠꯈꯤꯕꯗꯨ ꯃꯨꯟꯅ ꯌꯦꯡꯗꯨꯅ ꯑꯁꯨꯝꯅ ꯋꯥꯈꯜꯗ, "ꯍꯦꯔꯥ, ꯀꯩꯁꯨ ꯂꯩꯇꯕꯤ ꯂꯨꯈ꯭ꯔꯥꯕꯤ ꯃꯆꯥ ꯅꯪꯅ ꯑꯩꯉꯣꯟꯗ ꯁꯤꯡꯅꯕꯁꯨ ꯁꯥꯏ꯫ ꯐꯖꯅ ꯍꯥꯏꯕꯗ ꯌꯥꯗ꯭ꯔꯕꯅꯤꯅ ꯀꯅꯥꯅ ꯉꯝꯒꯦ ꯍꯥꯏꯕꯗꯣ ꯌꯦꯡꯅꯕ ꯇꯥꯔꯦꯗꯅ꯫" ꯑꯁꯨꯝꯅ ꯊꯣꯏꯕꯤ ꯑꯃꯗꯤ ꯆꯤꯡꯂꯦꯟ ꯑꯍꯜ ꯃꯁꯦꯟ ꯌꯥꯅꯗꯨꯅ ꯃꯥꯡꯒꯣꯜ ꯀꯥꯟꯅꯔꯝꯃꯤ꯫ ꯑꯗꯨꯒ ꯂꯥꯛꯄ ꯃꯥꯅꯗꯤ ꯊꯣꯏꯕꯤꯅ ꯃꯍꯥꯛꯄꯨ ꯑꯗꯨꯛꯀꯤ ꯃꯇꯤꯛ ꯎꯁꯤꯠꯇꯦ ꯈꯟꯗꯨꯅ ꯆꯤꯡꯂꯦꯟ ꯑꯃꯗꯤ ꯊꯣꯏꯕꯤ ꯃꯈꯣꯏ ꯑꯅꯤꯗ ꯂꯃꯟ ꯈꯨꯝꯅꯕ ꯇꯥꯟꯖꯥ ꯌꯦꯡꯗꯨꯅ ꯂꯩꯔꯝꯃꯤ꯫ ꯅꯣꯡꯃꯒꯤ ꯅꯨꯃꯤꯠꯅꯤ꯫ ꯆꯤꯡꯂꯦꯟ ꯑꯃꯗꯤ ꯊꯣꯏꯕꯤ ꯃꯈꯣꯏ ꯑꯅꯤ ꯂꯨꯍꯣꯡꯕ ꯅꯛꯁꯤꯜꯂꯛꯄꯅ ꯃꯔꯝ ꯑꯣꯏꯔꯒ ꯆꯪꯒꯗꯕ ꯃꯄꯣꯠ ꯃꯆꯩ ꯈꯔ ꯀꯩꯊꯦꯜ ꯑꯆꯧꯕꯗ ꯆꯠꯇꯨꯅ ꯂꯩꯔꯨꯅꯕ ꯍꯥꯏꯅꯔꯝꯃꯤ꯫ ꯅꯨꯡꯊꯤꯜꯒꯤ ꯃꯇꯝꯅꯤ꯫ "ꯏꯃꯥ, ꯏꯃꯥ, ꯀꯥꯏꯗ ꯂꯩꯒꯦ? ꯑꯩ ꯆꯠꯇꯧꯔꯦ꯫ ꯏꯁꯦ, ꯃꯅꯝ ꯑꯝꯇ ꯅꯝꯃꯨ ꯂꯥꯛꯑꯣꯕ꯫ ꯇꯥꯕ꯭ꯔꯣ, ꯏꯃꯥ?" "ꯑꯣ, ꯇꯥꯔꯦ, ꯇꯥꯔꯦ꯫ ꯏꯃꯥ ꯂꯥꯛꯑꯦ꯫ ꯁꯦ, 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 ꯀꯔꯥꯏꯅꯣ? ꯈꯨꯠꯇ ꯄꯤꯔꯛꯎꯁꯦ꯫ ꯏꯃꯥ ꯃꯅꯝ ꯅꯝꯕꯤꯔꯒꯦ ꯂꯥꯛꯑꯣ꯫" "ꯏꯃꯥ, ꯁꯦꯜ ꯈꯔ ꯀꯧꯒꯗꯧ ꯃꯥꯜꯂꯦ꯫ ꯁꯦꯜ ꯈꯤꯇꯒ ꯄꯤꯔꯛꯑꯣ꯫ ꯊꯣꯏꯕꯤꯒꯤ ꯑꯋꯥꯠ ꯑꯄꯥ ꯃꯄꯣꯠ ꯃꯆꯩ ꯈꯔꯁꯨ ꯌꯦꯡꯕꯤꯔꯛꯅꯕ꯫" "ꯌꯦꯡꯉꯣꯏ, ꯏꯃꯥꯒꯤ ꯏꯕꯨꯡꯉꯣ꯫ ꯁꯦ, ꯍꯧꯖꯤꯛꯇꯤ ꯂꯨꯍꯣꯡꯕꯒꯤ ꯃꯇꯝꯁꯨ ꯅꯛꯁꯤꯜꯂꯛꯂꯕꯅꯤꯅ ꯃꯄꯥꯟ ꯏꯄꯥꯟꯁꯦ ꯏꯃꯥꯅꯗꯤ ꯅꯪꯕꯨ ꯊꯣꯛꯍꯟꯅꯤꯡꯗ꯭ꯔꯕꯅꯤ꯫ ꯑꯗꯨꯕꯨ ꯇꯉꯥꯏ ꯐꯗ꯭ꯔꯕꯅꯤꯅ ꯆꯠꯂꯨꯔꯣ꯫ ꯑꯗꯣ ꯊꯦꯡꯅ ꯃꯝꯅꯗꯤ ꯍꯟꯖꯤꯜꯂꯛꯀꯅꯨ꯫ ꯌꯥꯔꯤꯈꯩ ꯉꯟꯅ ꯍꯜꯂꯛꯅꯕ ꯇꯧꯀꯣ ꯏꯕꯨꯡꯉꯣ꯫" "ꯍꯣꯏ, ꯏꯃꯥ꯫" ꯑꯁꯤ ꯍꯥꯏꯔꯒ ꯃꯥꯡꯒꯣꯜꯗꯒꯤ ꯀꯨꯝꯊꯔꯛꯄꯗ ꯆꯤꯡꯂꯦꯟ ꯑꯗꯨ ꯈꯨꯗꯦ ꯊꯤꯗꯨꯅ ꯇꯨꯁꯤꯟꯒꯦ ꯇꯧꯔꯝꯃꯤ꯫ ꯃꯇꯧ ꯑꯗꯨꯗ ꯃꯃꯥ ꯏꯕꯦꯝꯃꯅ, "ꯍꯩꯁ, ꯀꯔꯤ ꯃꯇꯧꯅꯣ ꯁꯤꯗꯤ? ꯏꯃꯥꯒꯤ ꯏꯕꯨꯡꯉꯣ, ꯅꯪꯕꯨ ꯌꯥꯔꯗꯤ ꯉꯁꯤ ꯆꯠꯂꯅꯨꯕ, ꯍꯌꯦꯡ ꯑꯣꯏꯅ ꯉꯟꯅ ꯆꯠꯂꯣꯕ ꯌꯥꯔꯗꯤ꯫ ꯏꯃꯥꯕꯨ ꯋꯥꯈꯜꯁꯦ ꯏꯔꯨꯝ ꯂꯨꯝꯗꯦꯅꯦ ꯅꯪꯕꯨ꯫" "ꯏꯃꯥꯒꯤ ꯍꯧꯅꯕꯤꯗꯣ ꯑꯃꯨꯛ ꯇꯧꯔꯕꯣ? ꯏꯃꯥ, ꯑꯩ ꯀꯩꯁꯨ ꯇꯧꯔꯣꯏꯁꯦ꯫ ꯑꯩ ꯊꯨꯅ ꯍꯜꯂꯛꯇꯣꯏꯅꯤ꯫ ꯍꯣꯔꯦꯟꯗꯤ ꯏꯟꯁꯥꯡ ꯑꯍꯥꯎꯕ ꯑꯃ ꯆꯥꯁꯤ꯫ ꯀꯩꯊꯦꯜꯗꯒꯤ ꯉꯥ ꯂꯩꯔꯛꯀꯦ꯫ ꯑꯗꯨꯒ ꯏꯃꯥ ꯏꯆꯥ ꯍꯥꯎꯅ ꯆꯥꯁꯤ꯫ ꯐꯔꯦ, ꯐꯔꯦ, ꯏꯃꯥ, ꯑꯩ ꯊꯣꯛꯑꯦꯀꯣ꯫" ꯑꯁꯤ ꯍꯥꯏꯗꯨꯅ ꯊꯣꯡꯒꯥꯜꯂꯣꯝꯗ ꯊꯣꯛꯈꯤꯔꯝꯃꯤ꯫ ꯁꯣꯝꯗꯁꯨ ꯊꯣꯏꯕꯤ ꯃꯃꯥꯅ ꯆꯠꯇꯅꯕ ꯀꯟꯅ ꯍꯥꯏꯔꯝꯃꯤ꯫ "ꯏꯕꯦꯝꯃ, ꯅꯪꯕꯨ ꯌꯥꯔꯗꯤ ꯉꯁꯤꯗꯤ ꯌꯨꯝꯗꯒꯤ ꯃꯄꯥꯟ ꯊꯣꯛꯈ꯭ꯔꯅꯨꯕ꯫ ꯏꯃꯥꯕꯨ ꯃꯪ ꯍꯥꯏ ꯌꯥꯝ ꯅꯨꯡꯉꯥꯏꯔꯝꯗꯦꯅꯦ ꯏꯕꯦꯝꯃ꯫" "ꯑꯁ ꯏꯃꯥ, ꯑꯩ ꯀꯩꯁꯨ ꯇꯧꯔꯣꯏꯕ꯫ ꯍꯣ, ꯑꯩꯅ ꯆꯠꯇꯣꯏꯁꯦ ꯀꯅꯥꯒꯁꯨ ꯅꯠꯇꯤꯌꯦ, ꯅꯌꯥ ꯅꯨꯄꯥ ꯑꯣꯏꯗꯧꯔꯤꯗꯣ ꯑꯗꯨꯒꯅꯤ ꯏꯃꯥ, ꯄꯥꯈꯠ ꯆꯥꯎꯕꯤ꯫" "ꯏꯕꯦꯝꯃ, ꯏꯔꯦꯟ ꯏꯔꯦꯟꯖꯅ ꯆꯠꯂꯨꯀꯣ꯫ ꯁꯤ, ꯂꯥꯛꯑꯣ, ꯂꯥꯛꯑꯣ, ꯏꯃꯥ ꯃꯅꯝ ꯅꯝꯕꯤꯔꯒꯦ꯫ ꯑꯗꯨꯒꯅꯦ, ꯌꯦꯡꯉꯣꯏ, ꯉꯟꯅ ꯍꯜꯂꯛꯅꯕꯗꯤ ꯅꯪ ꯇꯧꯀꯣ ꯏꯕꯦꯝꯃ꯫" "ꯍꯣꯏ ꯏꯃꯥ꯫" ꯍꯦ ꯏꯁꯣꯔ, ꯏꯆꯥꯁꯤꯡꯕꯨ ꯀꯔꯤꯁꯨ ꯑꯁꯣꯏ ꯑꯉꯥꯝ ꯊꯣꯛꯍꯟꯕꯤꯒꯅꯨꯀꯣ꯫ ꯀꯩꯊꯦꯜ ꯑꯆꯧꯕꯗ ꯆꯤꯡꯂꯦꯟ ꯑꯃꯗꯤ ꯊꯣꯏꯕꯤ ꯃꯈꯣꯏ ꯑꯅꯤ ꯂꯥꯛꯂꯝꯃꯤ꯫ ꯃꯈꯣꯏ ꯑꯅꯤꯅ ꯂꯩꯒꯗꯕ ꯄꯣꯠꯁꯤꯡꯗꯨ ꯂꯩꯗꯨꯅ ꯀꯩꯊꯦꯜꯗꯒꯤ ꯍꯜꯂꯛꯄꯒꯤ ꯂꯝꯕꯤꯗ ꯈꯥꯕ ꯑꯃꯗꯤ ꯃꯍꯥꯛꯀꯤ ꯑꯔꯦꯝ ꯑꯄꯥꯗ ꯆꯥꯔꯒ ꯂꯩꯖꯕ ꯃꯃꯥꯟꯅꯕꯁꯤꯡ ꯑꯗꯨꯒ ꯂꯣꯏꯅꯅ ꯂꯝꯕꯤꯗ ꯃꯈꯣꯏ ꯑꯅꯤꯕꯨ ꯉꯥꯏꯗꯨꯅ ꯂꯩꯔꯝꯃꯤ꯫ ꯂꯥꯛꯄꯅ, "ꯆꯤꯡꯂꯦꯟ, ꯅꯪ ꯉꯥꯏꯈꯣ꯫ ꯊꯣꯏꯕꯤ, ꯅꯪꯗꯤ ꯆꯠꯈꯤꯕ ꯌꯥꯅꯤ꯫" "ꯀꯩꯅꯣ, ꯇꯥ ꯂꯥꯛꯄꯅ ꯃꯤꯉꯣꯟꯗ ꯑꯁꯨꯛ ꯌꯥꯝ ꯌꯦꯠꯄ ꯄꯥꯝꯃꯤꯁꯤꯕꯣ? ꯇꯥ ꯂꯥꯛꯄ, ꯑꯩꯈꯣꯏꯒꯤ ꯂꯝꯕꯤ ꯊꯥꯗꯣꯛꯄꯤꯌꯨ꯫ ꯁꯦ, ꯍꯟꯗꯣꯛꯑ ꯆꯠꯀꯦ꯫" "ꯊꯣꯏꯕꯤ, ꯉꯥꯏꯈꯣ, ꯑꯩ ꯇꯞꯅ ꯍꯥꯏꯅꯒꯦ꯫ ꯏꯇꯥꯎ ꯂꯥꯛꯄ, ꯀꯔꯤꯒꯤꯅꯣ ꯑꯩꯈꯣꯏꯒꯤ ꯂꯝꯕꯤ ꯊꯠꯄꯤꯔꯤꯕꯁꯦ? ꯏꯇꯥꯎꯕꯨ ꯑꯩꯈꯣꯏꯗ ꯀꯔꯤ ꯍꯥꯏꯅꯤꯡꯕꯅꯣ?" "ꯏꯁ, ꯑꯩꯕꯨ ꯏꯇꯥꯎ ꯀꯀꯥꯏꯗ꯫ ꯑꯩ ꯃꯤꯅꯥꯏ ꯃꯆꯥ, ꯅꯪꯒ ꯑꯩꯒ ꯃꯔꯨꯞ ꯑꯣꯏꯕ ꯑꯩꯒꯤ ꯏꯖꯠ ꯇꯥꯅꯤ꯫ ꯅꯪꯗꯤ ꯑꯩꯒꯤ ꯌꯦꯛꯅꯕꯅꯤ꯫ ꯑꯩꯅ ꯑꯁꯨꯛ ꯌꯥꯝ ꯅꯨꯡꯁꯤꯖꯕꯤ ꯃꯍꯥꯛꯄꯨ ꯅꯪꯅ ꯏꯐꯝꯗꯒꯤ ꯃꯨꯟꯒꯦ ꯊꯧꯔꯥꯡꯕ꯫ ꯅꯪ ꯉꯁꯤꯗꯤ ꯑꯩꯒꯤ ꯈꯨꯠꯇꯒꯤ ꯀꯅꯥꯅ ꯀꯟꯕ ꯉꯝꯒꯅꯤ? ꯍꯦ, ꯀꯅꯥ ꯀꯅꯥ ꯂꯩ? ꯅꯨꯄꯤꯁꯤꯒ ꯅꯨꯄꯥꯁꯤꯒ ꯇꯣꯉꯥꯟ ꯇꯣꯉꯥꯟ ꯄꯨꯜꯂꯒ ꯊꯝ꯫ ꯑꯩꯉꯣꯟꯗ ꯑꯁꯨꯛ ꯎꯁꯤꯠꯇꯕ꯫" ꯑꯁꯤ ꯍꯥꯏꯔꯒ ꯂꯥꯛꯄꯒ ꯂꯥꯛꯃꯤꯟꯅꯕ ꯅꯨꯄꯥꯁꯤꯡ ꯑꯗꯨꯅ ꯊꯣꯏꯕꯤ ꯑꯃꯗꯤ ꯆꯤꯡꯂꯦꯟ ꯃꯈꯣꯏ ꯑꯅꯤꯕꯨ ꯇꯣꯉꯥꯟ ꯇꯣꯉꯥꯟ ꯁꯦꯠꯇꯣꯛꯅꯔꯝꯃꯤ꯫ ꯑꯗꯨꯒ ꯂꯥꯛꯄꯒ ꯂꯥꯛꯃꯤꯟꯅꯕ ꯃꯤꯁꯤꯡꯗꯨꯅ ꯆꯤꯡꯂꯦꯟꯕꯨ ꯁꯤꯔꯁꯅꯨ ꯃꯇꯥꯒꯨꯝ ꯐꯨꯕ ꯀꯥꯎꯕ ꯍꯧꯔꯛꯂꯝꯃꯤ꯫ ꯁꯣꯝꯗꯅ ꯊꯣꯏꯕꯤ ꯃꯈꯣꯏ ꯃꯌꯥꯝꯅ ꯃꯥꯒꯤ ꯕꯣꯔ ꯑꯣꯏꯒꯗꯕꯒꯤ ꯉꯥꯏꯔꯒ ꯂꯩꯔꯤꯕ ꯃꯤꯁꯛ ꯑꯗꯨꯗ ꯐꯨꯕꯤꯕꯗꯨ ꯎꯕꯗ ꯎꯄꯥꯏ ꯂꯩꯇ꯭ꯔꯕꯤ ꯑꯃꯒꯨꯝ ꯀꯞꯄꯒ ꯂꯥꯎꯕꯒ ꯅꯠꯇꯅ ꯑꯇꯩ ꯎꯄꯥꯏ ꯂꯩꯖꯔꯝꯗꯦ꯫ "ꯇꯥꯂꯥꯛꯄ, ꯃꯍꯥꯛꯄꯨ ꯐꯨꯕꯤꯒꯅꯨ꯫ ꯑꯗꯨꯝꯅ ꯃꯉꯣꯟꯗ ꯇꯧꯕꯤꯒꯅꯨ꯫ ꯑꯩꯅ ꯍꯥꯏꯖꯕꯁꯦ ꯑꯃꯨꯛꯇ ꯌꯥꯕꯤꯌꯨ꯫ ꯀꯅꯥ ꯀꯅꯥ ꯂꯩꯒꯦ? ꯑꯩꯈꯣꯏꯕꯨ ꯑꯃꯨꯛꯇ ꯀꯟꯕꯤꯌꯨ꯫ ꯃꯤꯐꯠꯇꯁꯤꯡꯁꯤꯅ ꯑꯩꯈꯣꯏꯕꯨ ꯍꯥꯠꯇꯣꯔꯦ꯫ ꯀꯅꯥ ꯀꯅꯥ ꯂꯩꯒꯦ? ꯇꯥ ꯆꯤꯡꯂꯦꯟ!" "ꯊꯣꯏꯕꯤ, ꯑꯩ ꯀꯩꯁꯨ ꯇꯧꯗꯤꯌꯦ꯫" ꯂꯥꯛꯄ, "ꯑꯦ, ꯅꯨꯄꯤꯁꯤ ꯃꯆꯤꯟ ꯃꯦꯟꯁꯤꯜꯂꯨꯅꯨ ꯅꯣꯏꯕꯣ꯫ ꯃꯤꯅ ꯇꯥꯈꯤꯕ ꯊꯣꯛꯂꯕꯗꯤ ꯑꯩꯈꯣꯏ ꯑꯋꯥꯐꯝ ꯑꯃꯗ ꯇꯥꯒꯅꯤ꯫ ꯆꯠꯂꯣ, ꯃꯆꯤꯟꯁꯦ ꯐꯤꯕꯨꯟ ꯅꯝꯁꯤꯜꯂꯨ꯫" ꯑꯁꯤ ꯍꯥꯏꯔꯒ ꯊꯣꯏꯕꯤꯒꯤ ꯃꯆꯤꯟ ꯑꯗꯨ ꯃꯦꯟꯈꯤꯔꯝꯃꯤ꯫ ꯊꯣꯏꯕꯤ ꯂꯥꯎꯖꯕꯁꯨ ꯉꯝꯗ, ꯆꯤꯡꯂꯦꯟꯒꯤ ꯃꯅꯥꯛꯇ ꯆꯪꯖꯕꯁꯨ ꯉꯝꯗ, ꯎꯄꯥꯏ ꯂꯩꯇ꯭ꯔꯕꯤ ꯁꯖꯤ ꯑꯃꯒꯨꯝ ꯆꯤꯡꯂꯦꯟꯗ ꯃꯄꯤꯇꯃꯛ ꯇꯥꯗꯨꯅ ꯌꯦꯡꯗꯨꯅ ꯂꯩꯔꯝꯃꯤ꯫ ꯑꯗꯨꯒ ꯆꯤꯡꯂꯦꯟꯗꯤ ꯃꯈꯣꯏ ꯃꯌꯥꯝꯅ ꯐꯨꯕꯗ ꯃꯊ꯭ꯋꯥꯏ ꯊꯥꯗꯦ ꯈꯛꯇꯃꯛ ꯃꯉꯥꯏꯔꯦ꯫ ꯌꯥꯝꯅ ꯋꯥꯅ ꯊꯣꯏꯕꯤꯕꯨ ꯑꯃꯨꯛꯇꯪ ꯃꯃꯤꯠ ꯄꯦꯟꯅ ꯌꯦꯡꯖꯔꯝꯃꯤ꯫ ꯇꯥꯟꯖꯥꯗꯨꯗ ꯂꯥꯛꯄꯗꯨ ꯎꯇꯨꯞ ꯑꯃ ꯄꯥꯏꯗꯨꯅ ꯆꯤꯡꯂꯦꯟꯒꯤ ꯃꯀꯣꯛꯇ ꯊꯣꯝꯂꯝꯃꯤ꯫ ꯈꯨꯗꯛ ꯑꯗꯨꯗ ꯆꯤꯡꯂꯦꯟ ꯃꯐꯝꯗꯨꯗ ꯃꯊ꯭ꯋꯥꯏ ꯊꯥꯈꯤꯔꯝꯃꯤ꯫ ꯂꯩꯀꯥꯏꯒꯤ ꯅꯨꯄꯥ ꯑꯃꯅ ꯃꯈꯣꯏꯅ ꯇꯧꯔꯤꯕꯁꯤꯡ ꯑꯗꯨ ꯎꯔꯗꯨꯅ ꯂꯥꯎꯗꯨꯅ ꯆꯦꯟꯁꯤꯜꯂꯛꯂꯝꯃꯤ꯫ "ꯍꯦ, ꯀꯅꯥ ꯀꯅꯥꯅꯣ? ꯀꯔꯤꯅꯣ ꯅꯣꯏꯅ ꯇꯧꯔꯤꯕꯗꯣ? ꯂꯩꯔꯝꯃꯨ!" ꯃꯇꯧꯗꯨ ꯎꯕꯗ ꯈꯥꯕꯅ, "ꯆꯦꯜꯂꯣ, ꯆꯦꯜꯂꯣ, ꯁꯤꯅꯕ ꯇꯥꯔꯦ!" ꯑꯁꯤ ꯍꯥꯏꯗꯨꯅ ꯊꯣꯏꯕꯤꯕꯨ ꯆꯤꯡꯗꯨꯅ ꯄꯨꯔꯝꯃꯤ꯫ ꯑꯗꯨꯕꯨ ꯅꯨꯄꯥ ꯑꯗꯨꯅ ꯃꯈꯣꯏꯒꯤ ꯃꯅꯥꯛꯇ ꯑꯁꯨꯝ ꯑꯁꯨꯝ ꯅꯛꯁꯤꯜꯂꯛꯄ ꯃꯔꯝ ꯑꯣꯏꯔꯒ, ꯂꯥꯛꯄꯅ ꯊꯣꯏꯕꯤꯕꯨ ꯃꯈꯣꯏꯅ ꯄꯨꯕ ꯌꯥꯔꯣꯏ ꯈꯪꯕꯗꯒꯤ ꯁꯤꯔꯁꯅꯨ ꯃꯇꯥꯒꯨꯝ ꯊꯣꯏꯕꯤꯕꯨꯁꯨ ꯆꯤꯡꯂꯦꯟꯗ ꯇꯧꯈꯤꯕ ꯑꯗꯨꯒꯨꯝ ꯎꯇꯨꯞ ꯑꯗꯨꯅ ꯃꯀꯣꯛꯇ ꯊꯣꯝꯈꯤꯔꯝꯃꯤ꯫ ꯊꯣꯏꯕꯤ ꯈꯨꯗꯛꯇ ꯂꯩꯃꯥꯏꯗ ꯍꯥꯏꯊꯗꯨꯅ ꯇꯥꯔꯝꯃꯤ꯫ ꯑꯗꯨꯒ ꯃꯈꯣꯏꯁꯤꯡ ꯑꯗꯨꯗꯤ ꯍꯧ ꯊꯥꯅ ꯆꯦꯟꯈꯤꯔꯝꯃꯤ꯫ "ꯏ, ꯑꯁꯤꯗꯤ ꯆꯤꯡꯂꯦꯟꯒ ꯊꯣꯏꯕꯤꯒꯅꯤ꯫ ꯑꯁ, ꯀꯝꯗꯧꯅꯤ ꯁꯤꯗꯤ? ꯀꯥꯟꯅꯔꯔꯣꯏ꯫ ꯁꯤꯗꯤ ꯃꯈꯣꯏꯒꯤ ꯃꯌꯨꯝꯗ ꯆꯠꯇꯨꯅ ꯍꯥꯏꯔꯨꯕꯅ ꯐꯔꯅꯤ" ꯍꯥꯏꯗꯨꯅ ꯆꯤꯡꯂꯦꯟ ꯑꯃꯗꯤ ꯊꯣꯏꯕꯤ ꯃꯈꯣꯏ ꯑꯅꯤꯒꯤ ꯃꯌꯨꯝꯗ ꯆꯠꯇꯨꯅ ꯄꯥꯎ ꯑꯗꯨ ꯇꯝꯂꯝꯃꯤ ꯑꯃꯗꯤ ꯂꯩꯀꯥꯏꯒꯤ ꯃꯤꯈꯩꯁꯨ ꯂꯣꯏꯅ ꯃꯐꯝꯗꯨꯗ ꯂꯥꯛꯂꯝꯃꯤ꯫ "ꯏꯃꯥꯒꯤ ꯏꯕꯨꯡꯉꯣ, ꯏꯃꯥꯗꯤ ꯃꯥꯡꯖꯔꯦꯗꯅ꯫ ꯀꯔꯤꯅꯣ ꯏꯃꯥꯅ ꯎꯔꯤꯕ ꯃꯇꯧ ꯑꯁꯤꯕꯣ? ꯅꯪꯕꯨ ꯏꯃꯥꯗ ꯉꯟꯅ ꯍꯜꯂꯛꯀꯅꯤ, ꯉꯥ ꯂꯩꯗꯨꯅ ꯄꯨꯔꯛꯀꯦ, ꯑꯗꯨꯒ ꯍꯣꯔꯦꯟ ꯅꯨꯃꯤꯗꯥꯡ ꯏꯃꯥ ꯏꯆꯥ ꯄꯨꯟꯅ ꯆꯥꯁꯤ ꯍꯥꯏꯔꯝꯕꯗꯥꯏꯅꯦ? ꯀꯔꯤꯅꯣ ꯏꯆꯥꯅ ꯇꯧꯔꯤꯕ ꯃꯇꯧ ꯑꯁꯤꯕꯣ? ꯏꯃꯥꯒꯤ ꯏꯕꯨꯡꯉꯣ, ꯏꯃꯥꯕꯨ ꯀꯔꯤ ꯑꯣꯏꯔꯁꯤꯒꯦ? ꯏꯆꯥꯅ ꯀꯅꯥꯒꯤ ꯃꯐꯝꯗ ꯂꯥꯜꯂꯨꯗꯅ ꯀꯅꯥꯅ ꯀꯔꯤꯒꯤꯗꯃꯛ ꯏꯆꯥꯗ ꯑꯁꯨꯝꯅ ꯇꯧꯕꯤꯔꯤꯕꯅꯣ? ꯏꯕꯨꯡꯉꯣ꯫ ꯏꯕꯦꯜꯂꯩꯅ, ꯏꯃꯥꯒꯤ ꯏꯕꯦꯝꯃ, ꯏꯆꯥ ꯀꯩꯁꯨ ꯇꯧꯕ ꯌꯥꯔꯣꯏꯌꯦ꯫ ꯏꯃꯥꯅ ꯆꯠꯈꯤꯅꯨ ꯍꯥꯏꯕꯗꯨ ꯌꯥꯔꯝꯂꯕꯗꯤ ꯏꯆꯥ ꯁꯨꯝꯅ ꯇꯧꯔꯝꯂꯣꯏꯌꯦ꯫ ꯏꯃꯥꯒꯤ ꯏꯕꯦꯝꯃ, ꯁꯦ, ꯏꯃꯥ ꯂꯥꯛꯂꯦ꯫ ꯏꯃꯥꯅ ꯀꯧꯕꯁꯤꯕꯨ ꯅꯪꯕꯨ ꯑꯃꯨꯛꯇꯗꯤ ꯈꯨꯝꯂꯛꯈꯣ, ꯀꯩꯗꯧꯕꯒꯦ? ꯂꯩꯀꯥꯏ ꯅꯨꯄꯤ ꯑꯃꯅ, ꯍꯩꯁ, ꯊꯣꯏꯕꯤꯁꯤꯗꯤ ꯃꯤꯍꯨꯜ ꯂꯩꯔꯤꯅ꯫ ꯏꯆꯦ ꯕꯦꯝꯃ, ꯁꯦ, ꯃꯤꯍꯨꯜ ꯂꯩꯔꯤꯁꯦ, ꯑꯃꯨꯛꯇ ꯌꯨꯝꯂꯣꯝꯗ ꯍꯥꯟꯅ ꯄꯨꯁꯤ, ꯑꯗꯨꯒ ꯑꯃꯥꯏꯕ ꯑꯃꯗ ꯑꯃꯨꯛꯇ ꯌꯦꯡꯍꯟꯁꯤ, ꯏꯆꯦ꯫ ꯍꯥ, ꯏꯆꯥꯕꯨ ꯃꯤꯍꯨꯜ ꯂꯩꯔꯤ ꯍꯥꯏꯕ? ꯀꯅꯥ ꯀꯅꯥ ꯂꯩꯒꯦ? ꯏꯆꯥꯕꯨ ꯌꯨꯝ ꯐꯥꯎꯕꯗ ꯄꯨꯃꯤꯟꯅꯁꯤ꯫ ꯕꯦꯝꯃ, ꯏꯆꯥ ꯀꯩꯁꯨ ꯇꯧꯔꯣꯏ꯫ ꯑꯁꯨꯝꯅ ꯊꯣꯏꯕꯤꯕꯨ ꯃꯌꯨꯝꯗ ꯄꯨꯔꯛꯇꯨꯅ ꯑꯃꯥꯏꯕ ꯑꯃ ꯀꯧꯗꯨꯅ ꯌꯦꯡꯍꯜꯂꯕ ꯃꯇꯨꯡ, ꯑꯃꯥꯏꯕꯗꯨꯅ ꯑꯁꯨꯝꯅ ꯍꯥꯏꯔꯛꯂꯝꯃꯤ, "ꯑꯉꯥꯡꯁꯤ ꯀꯩꯁꯨ ꯇꯧꯔꯔꯣꯏ, ꯑꯗꯨꯕꯨ ꯃꯀꯣꯛꯇ ꯈꯔ ꯁꯣꯛꯈꯤꯕꯅ ꯃꯔꯝ ꯑꯣꯏꯔꯒ ꯃꯍꯥꯛ ꯋꯥꯈꯜ ꯇꯥꯗꯕ, ꯃꯤꯃꯥꯟꯅꯗꯕ ꯃꯤꯁꯛ ꯑꯃꯗꯤ ꯑꯣꯏꯔꯅꯤ꯫ ꯀꯩꯁꯨ ꯍꯦꯟꯅ ꯈꯟꯖꯤꯟꯒꯅꯨ꯫ ꯐꯖꯅ ꯂꯥꯌꯦꯡꯂꯕꯗꯤ ꯐꯕꯁꯨ ꯌꯥꯏꯗ꯫ ꯐꯔꯦ, ꯐꯔꯦ, ꯑꯗꯨꯗꯤ ꯑꯉꯥꯡꯁꯤ ꯃꯇꯝ ꯈꯔꯗꯤ ꯄꯣꯊꯥꯍꯜꯂꯨꯀꯣ, ꯑꯩꯁꯨ ꯑꯃꯨꯛ ꯌꯧꯅꯕ ꯇꯧꯔꯒꯦ꯫" "ꯍꯣꯏ, ꯈꯨꯔꯥ꯫" ꯑꯁꯨꯝꯅ ꯆꯤꯡꯂꯦꯟꯒꯤꯁꯨ ꯃꯍꯥꯛꯀꯤ ꯊꯧꯔꯝꯁꯤꯡ ꯂꯣꯏꯅ ꯂꯣꯏꯈꯤꯔꯝꯃꯤ꯫ ꯆꯤꯡꯂꯦꯟ ꯂꯩꯈꯤꯗꯕ ꯊꯥ 3-4 ꯐꯥꯔꯛꯂꯦ꯫ ꯑꯗꯨꯕꯨ ꯆꯤꯡꯂꯦꯟꯒꯤ ꯃꯃꯥ ꯃꯆꯥꯅ ꯂꯩꯇ꯭ꯔꯕꯗ ꯋꯥꯈꯜꯅ ꯃꯔꯝ ꯑꯣꯏꯔꯒ ꯅꯣꯡꯃ ꯅꯣꯡꯃꯒꯤ ꯃꯁꯥꯁꯨ ꯃꯁꯨꯝ ꯁꯣꯟꯖꯤꯜꯂꯛꯂꯝꯃꯤ ꯑꯃꯗꯤ ꯃꯆꯥ ꯍꯥꯠꯈꯤꯕ ꯃꯤꯁꯛ ꯑꯗꯨ ꯈꯪꯂꯕꯁꯨ ꯃꯤꯆꯪ ꯁꯪꯒ ꯋꯥꯠꯇꯕ ꯃꯤꯑꯣꯏꯁꯤꯡꯅ ꯇꯧꯈꯤꯕ ꯑꯣꯏꯕꯅ ꯃꯈꯣꯏꯒꯤ ꯃꯥꯌꯣꯛꯇ ꯀꯅꯥꯝꯇꯅ ꯂꯃꯟ ꯈꯨꯝꯕꯁꯨ ꯉꯝꯂꯝꯗꯦ꯫ ꯑꯁꯤꯅꯤꯗꯣ ꯃꯍꯥꯛꯅ ꯃꯌꯥꯝꯒ ꯃꯤꯃꯥꯟꯅꯗꯕ ꯃꯤꯁꯛ ꯑꯃ ꯑꯣꯏꯔꯛꯄꯒꯤ ꯃꯔꯝ꯫ ꯑꯗꯨꯅ ꯅꯍꯥꯟ ꯅꯣꯡꯃ ꯑꯩꯒ ꯅꯪꯒ ꯊꯣꯏꯕꯤꯈꯣꯏꯗ ꯆꯠꯄꯗ ꯃꯣꯏꯒꯤ ꯏꯟꯗꯣꯟꯗꯨꯅ ꯅꯪꯉꯣꯟꯗ ꯃꯨꯟꯅ ꯌꯦꯡꯗꯨꯅ ꯂꯩꯈꯤꯕꯗꯣ꯫ ꯏꯇꯥꯎ, ꯑꯩ ꯊꯣꯏꯕꯤꯒꯤ ꯃꯇꯦꯡ ꯄꯥꯡꯕ ꯄꯥꯝꯃꯤ꯫ ꯑꯗꯨꯒ ꯂꯩꯈꯤꯗ꯭ꯔꯕ ꯏꯇꯥꯎ ꯆꯤꯡꯂꯦꯟꯒꯤ ꯏꯃꯥꯒꯁꯨ ꯎꯅꯕ ꯄꯥꯝꯃꯤ꯫ ꯑꯩꯕꯨ ꯑꯝꯇ ꯎꯅꯍꯜꯂꯨ꯫ ꯅꯪꯅ ꯍꯥꯏꯔꯤꯁꯤꯕꯨ ꯑꯁꯦꯡꯕꯔꯣ, ꯏꯇꯥꯎ? ꯑꯁꯦꯡꯕꯅꯤ, ꯏꯇꯥꯎ꯫ ꯑꯩꯗꯤ ꯄꯤꯁꯛ ꯄꯤꯛꯅ ꯏꯃꯥ ꯄꯥꯕꯅ ꯑꯩꯕꯨ ꯍꯨꯟꯗꯣꯛꯄꯤꯔꯝꯕꯅꯤ꯫ ꯏꯃꯥꯒꯤ ꯃꯁꯛ ꯅꯣꯡꯃꯗꯁꯨ ꯎꯖꯍꯧꯗꯦ꯫ ꯑꯗꯨꯅ ꯏꯇꯥꯎ, ꯆꯤꯡꯂꯦꯟꯒꯤ ꯏꯃꯥꯗꯣ ꯑꯩꯒꯤ ꯑꯄꯣꯛꯄ ꯏꯃꯥꯃꯛꯅꯤ ꯍꯥꯏꯅ ꯈꯟꯖꯒꯦ꯫ ꯅꯪꯅ ꯃꯇꯦꯡ ꯈꯔ ꯄꯥꯡꯕꯤꯌꯨ꯫ ꯏꯇꯥꯎ, ꯑꯩ ꯄꯦꯜꯂꯦ꯫ ꯅꯪꯒꯨꯝꯕ ꯄꯨꯛꯆꯦꯜ ꯆꯥꯎꯕ ꯃꯔꯨꯞ ꯑꯃ ꯑꯩꯒꯤ ꯏꯇꯥꯎ ꯑꯣꯏꯅ ꯐꯪꯖꯕꯁꯦ ꯑꯩꯁꯦ ꯀꯌꯥꯗ ꯂꯥꯏꯕꯛ ꯐꯈ꯭ꯔꯕ꯫ ꯐꯔꯦ, ꯑꯗꯨꯗꯤ ꯍꯌꯦꯡ ꯏꯅꯦ ꯇꯈꯦꯜꯂꯩ ꯍꯣꯏꯗ ꯏꯕꯥꯅꯤ ꯆꯠꯂꯨꯔꯁꯤ꯫ ꯍꯣꯏ ꯏꯇꯥꯎ, ꯍꯌꯦꯡ ꯆꯠꯂꯨꯔꯁꯤ꯫ ꯂꯥꯛꯑꯣ, ꯏꯕꯥꯅꯤꯁꯨ꯫ ꯑꯩꯈꯣꯏ ꯏꯃꯥꯅ ꯍꯜꯂꯛꯇ꯭ꯔꯦꯅ ꯄꯥꯈꯠꯂꯝꯃꯗꯤ ꯌꯨꯝꯗ ꯀꯥꯅꯕ ꯇꯧꯔꯨꯁꯤ ꯂꯥꯛꯑꯣ꯫" ꯑꯁꯨꯝꯅ ꯃꯈꯣꯏ ꯃꯇꯥꯎ ꯑꯅꯤꯗꯨ ꯌꯨꯝꯂꯣꯝꯗ ꯀꯥꯔꯛꯂꯝꯃꯤ꯫ ꯃꯊꯪꯒꯤ ꯅꯨꯃꯤꯠꯅꯤ꯫ ꯊꯧꯕ ꯑꯃꯗꯤ ꯊꯥꯅꯤꯜ ꯃꯈꯣꯏ ꯑꯅꯤꯗꯨ ꯇꯈꯦꯜꯂꯩꯒꯤ ꯌꯨꯝꯗ ꯂꯥꯛꯂꯝꯃꯤ꯫ "ꯏꯅꯦ, ꯏꯅꯦ ꯇꯈꯦꯜꯂꯩ, ꯇꯥꯕ꯭ꯔꯣ ꯏꯅꯦ?" "ꯑꯣ, ꯇꯥꯔꯦ, ꯇꯥꯔꯦ꯫ ꯀꯅꯥ ꯑꯣꯏꯔꯕꯅꯣ?" "ꯏꯅꯦ, ꯑꯩꯅꯦ, ꯊꯧꯕꯅꯤ꯫" ꯇꯈꯦꯜꯂꯩ ꯃꯄꯥꯟꯗ ꯊꯣꯛꯂꯛꯂꯝꯃꯤ꯫ ꯑꯗꯨꯕꯨ ꯊꯥꯅꯤꯜꯒꯤ ꯁꯛꯇꯝ ꯎꯕꯗ ꯇꯈꯦꯜꯂꯩ ꯁꯨꯃꯥꯡꯗ ꯆꯦꯟꯊꯔꯛꯇꯨꯅ ꯊꯥꯅꯤꯜꯒꯤ ꯃꯊꯥꯗ ꯉꯥꯊꯗꯨꯅ ꯀꯞꯄ ꯍꯧꯔꯛꯂꯝꯃꯤ꯫ "ꯏꯃꯥꯒꯤ ꯏꯕꯨꯡꯉꯣ, ꯅꯪ ꯅꯍꯥꯟ ꯃꯈꯩ ꯀꯗꯥꯏꯗ ꯂꯩꯔꯨꯕꯒꯦ? ꯏꯃꯥ, ꯏꯆꯥꯕꯨ ꯎꯗꯕꯗ ꯀꯌꯥꯝ ꯋꯥꯏ ꯍꯥꯏꯕ ꯅꯪꯅ ꯈꯪꯗ꯭ꯔꯤꯕꯁꯤ ꯀꯔꯤꯒꯤꯅꯣ? ꯏꯆꯥ ꯀꯩꯁꯨ ꯇꯧꯗꯦꯗꯅ, ꯂꯥꯛꯑꯣ, ꯏꯃꯥꯒ ꯏꯃꯨꯡꯗ ꯆꯪꯁꯤ꯫ ꯏꯃꯥ, ꯏꯆꯥ ꯂꯩꯇꯕꯁꯤ ꯌꯥꯝ ꯋꯥꯏ, ꯏꯃꯥꯒꯤ ꯏꯕꯨꯡꯉꯣ꯫" "ꯏꯅꯦ, ꯃꯥꯗꯤ ꯏꯇꯥꯎ ꯆꯤꯡꯂꯦꯟ ꯅꯠꯇꯦ, ꯃꯍꯥꯛꯇꯤ ꯊꯥꯅꯤꯜꯅꯤ, ꯑꯩꯒꯤ ꯃꯔꯨꯞꯅꯤ꯫" "ꯍꯥ? ꯀꯔꯤ ꯍꯥꯏꯕ? ꯃꯥꯕꯨ ꯑꯩꯒꯤ ꯏꯆꯥ ꯅꯠꯇꯦ ꯍꯥꯏꯕ? ꯊꯧꯕ, ꯅꯪꯕꯨ ꯉꯥꯎꯔꯕ꯭ꯔꯣ? ꯁꯦ, ꯅꯪꯒꯤ ꯅꯇꯥꯎ ꯆꯤꯡꯂꯦꯟꯅꯤꯅꯦ ꯏꯕꯨꯡꯉꯣ꯫" "ꯏꯃꯥ, ꯑꯩꯗꯤ ꯆꯤꯡꯂꯦꯟ ꯅꯠꯇꯤꯌꯦ, ꯑꯩꯗꯤ ꯊꯥꯅꯤꯜꯅꯤ, ꯏꯃꯥ꯫" "ꯍꯥ? ꯑꯣ, ꯏꯃꯥꯒꯤ ꯆꯤꯡꯂꯦꯟ, ꯅꯪ ꯏꯃꯥꯒꯤ ꯅꯥꯛꯇ ꯑꯃꯨꯛ ꯍꯜꯂꯛꯂꯕ꯭ꯔꯣ? ꯏꯃꯥꯒꯤ ꯑꯋꯥꯕꯁꯤ ꯅꯪꯕꯨ ꯌꯦꯡꯕ ꯉꯝꯗ꯭ꯔꯕ꯭ꯔꯥꯅꯦ ꯏꯕꯨꯡꯉꯣ? ꯏꯆꯥꯒꯤ ꯁꯛꯇꯝꯒ ꯑꯁꯨꯛ ꯃꯥꯟꯅꯕ꯫" "ꯏꯅꯦ, ꯏꯇꯥꯎꯒ ꯑꯩꯈꯣꯏꯅꯤ ꯏꯅꯦꯒ ꯋꯥꯔꯤ ꯈꯔ ꯁꯥꯟꯅꯒꯦ ꯍꯥꯏꯗꯨꯅ ꯏꯅꯦꯒꯤ ꯃꯅꯥꯛꯁꯤꯗ ꯏꯇꯥꯎ ꯊꯥꯅꯤꯜꯒ ꯂꯥꯛꯂꯤꯕꯅꯤ꯫" "ꯅꯣꯏꯕꯨ ꯏꯅꯦꯗ ꯀꯔꯤ ꯍꯥꯏꯒꯦ ꯍꯥꯏꯕꯅꯣ? ꯂꯥꯛꯑꯣ, ꯂꯥꯛꯑꯣ, ꯏꯅꯦꯒ ꯃꯅꯨꯡꯗ ꯆꯪꯂꯒ ꯑꯣꯏꯅ ꯐꯖꯅ ꯁꯥꯔꯨꯔꯁꯤ꯫" ꯊꯥꯅꯤꯜ, "ꯍꯣꯏ, ꯏꯃꯥ꯫" "ꯏꯅꯦ ꯆꯥ ꯂꯣꯜꯂꯛꯀꯦ, ꯅꯕꯥꯅꯤ ꯉꯥꯏꯍꯥꯛ ꯐꯝꯂꯝꯃꯨꯀꯣ ꯏꯕꯨꯡꯉꯣ꯫" "ꯌꯥꯅꯤ ꯏꯅꯦ, ꯂꯣꯟꯕꯤꯔꯨꯔꯅꯨ, ꯏꯅꯦ ꯋꯥꯅꯕꯅꯤ꯫" "ꯏꯃꯥ, ꯅꯆꯥꯍꯣꯏ ꯆꯥ ꯊꯛꯆꯔꯣꯏ, ꯏꯃꯥꯒ ꯑꯣꯏꯅ ꯋꯥꯔꯤ ꯁꯥꯟꯅꯁꯤ, ꯏꯃꯥ ꯋꯥꯅꯕꯅꯤ, ꯂꯣꯟꯕꯤꯔꯨꯔꯅꯨ꯫" "ꯐꯔꯦ, ꯐꯔꯦ, ꯏꯆꯥꯁꯤꯡꯕꯨ ꯀꯔꯤ ꯍꯥꯏꯒꯦ ꯍꯥꯏꯕꯅꯣ ꯏꯃꯥꯗ?" "ꯏꯃꯥ, ꯅꯆꯥꯅ ꯂꯥꯛꯆꯔꯤꯕꯁꯦ ꯂꯩꯈꯤꯗ꯭ꯔꯕ ꯏꯇꯥꯎ ꯆꯤꯡꯂꯦꯟꯒꯤ ꯈꯣꯡꯒꯨꯜ ꯂꯤꯖꯒꯦ ꯍꯥꯏꯗꯨꯅ ꯂꯥꯛꯆꯔꯤꯕꯅꯤ, ꯏꯃꯥ꯫" "ꯏꯕꯨꯡꯉꯣ, ꯁꯤꯒꯤ ꯋꯥꯁꯤ ꯇꯣꯛꯂꯁꯤꯗ꯫ ꯉꯁꯤ ꯐꯥꯎꯕ ꯀꯅꯥꯝꯇꯅ ꯃꯤꯍꯥꯠꯄꯗꯣ ꯈꯪꯂꯕꯁꯨ ꯂꯃꯟ ꯈꯨꯝꯕ ꯉꯝꯗ꯭ꯔꯦ꯫ ꯏꯆꯥꯕꯨ ꯀꯧꯔꯒ ꯇꯦꯡꯊꯥꯕ ꯅꯠꯇꯅ ꯂꯥꯏꯔꯕꯤ ꯂꯨꯈ꯭ꯔꯥꯕꯤ ꯑꯩꯅꯗꯤ ꯁꯦꯟꯖꯥꯎ ꯄꯥꯏꯕ ꯃꯈꯣꯏꯒꯤ ꯃꯊꯛꯇ ꯀꯔꯤꯕꯨ ꯇꯧꯕ ꯉꯝꯒꯅꯤ?" "ꯏꯃꯥ, ꯑꯩꯕꯨ ꯏꯃꯥꯅ ꯅꯆꯥꯃꯛꯅꯤ ꯈꯟꯕꯤꯔꯕꯗꯤ ꯅꯆꯥꯕꯨ ꯏꯇꯥꯎ ꯆꯤꯡꯂꯦꯟ ꯍꯥꯠꯈꯤꯕꯒꯤ ꯂꯃꯟ ꯈꯨꯝꯍꯟꯕꯤꯌꯨ꯫" "ꯑꯁꯦꯡꯕꯅꯤ ꯏꯅꯦ, ꯃꯈꯣꯏꯅ ꯂꯣꯠꯇꯨꯅ ꯀꯌꯥꯝ ꯀꯨꯏꯅ ꯂꯣꯠꯀꯅꯤ? ꯑꯗꯨꯕꯨ ꯏꯅꯦ, ꯂꯥꯛꯄꯒꯤ ꯂꯩꯐꯝ ꯈꯪꯕ ꯉꯝꯕꯤꯕ꯭ꯔꯥ?" "ꯑꯩꯅ ꯇꯥꯕꯗ ꯃꯍꯥꯛ ꯈꯨꯜ ꯑꯁꯤꯗ ꯂꯩꯇꯦ꯫ ꯈꯨꯜ ꯑꯅꯤ ꯂꯥꯟꯊꯣꯛꯂꯒ ꯂꯩꯕ ꯅꯨꯡꯁꯤ ꯈꯨꯜ ꯍꯥꯏꯕꯗꯨꯗ ꯃꯈꯣꯏꯒꯤ ꯃꯔꯤ ꯃꯇꯥ ꯈꯔ ꯂꯩꯕꯅꯤ꯫ ꯑꯗꯨꯗ ꯂꯩ ꯍꯥꯏꯅ ꯑꯩꯅ ꯄꯥꯎ ꯇꯥꯏ꯫" "ꯐꯔꯦ, ꯑꯗꯨꯗꯤ ꯑꯩꯈꯣꯏ ꯑꯊꯨꯕ ꯃꯇꯝꯗ ꯂꯥꯛꯄꯕꯨ ꯊꯤꯗꯨꯅ ꯃꯍꯥꯛꯄꯨ ꯑꯍꯛꯄ ꯆꯩꯔꯥꯛ ꯄꯤꯗꯨꯅ ꯏꯇꯥꯎꯒꯤ ꯂꯃꯟ ꯈꯨꯝꯒꯅꯤ꯫" "ꯕꯨꯡꯉꯣ, ꯊꯧꯕ, ꯏꯆꯥꯈꯣꯏꯅ ꯉꯁꯤ ꯏꯃꯥꯒꯤ ꯅꯥꯛꯇ ꯂꯥꯛꯇꯨꯅ ꯑꯁꯨꯝꯅ ꯍꯥꯏꯔꯔꯕꯁꯦ ꯏꯃꯥ ꯑꯗꯨꯛꯀꯤ ꯃꯇꯤꯛ ꯍꯔꯥꯎꯏ꯫ ꯅꯈꯣꯏꯅ ꯃꯤꯍꯥꯠꯄꯁꯤꯡꯗꯨꯕꯨ ꯊꯤꯗꯨꯅ ꯏꯆꯥꯒꯤ ꯂꯃꯟ ꯈꯨꯝꯂꯛꯎꯀꯣ꯫ ꯑꯗꯣ ꯏꯕꯨꯡꯉꯣꯁꯤꯅ ꯀꯔꯥꯏꯗꯒꯤꯅꯣ?" "ꯏꯃꯥ, ꯑꯩ ꯁꯣꯍꯣꯔꯗꯒꯤ ꯂꯥꯛꯄꯅꯤ꯫ ꯏꯇꯥꯎꯒ ꯄꯨꯟꯅ ꯑꯥꯗ ꯊꯕꯛ ꯇꯧꯃꯤꯟꯅꯕꯅꯤ꯫ ꯑꯗꯨꯗ ꯍꯟꯗꯛ ꯃꯇꯝ ꯈꯔ ꯊꯕꯛ ꯀꯣꯝꯕ, ꯑꯗꯨꯒꯤ ꯏꯃꯥꯈꯣꯏꯒꯤ ꯈꯨꯜꯁꯤꯗ ꯃꯇꯝ ꯈꯔ ꯀꯣꯏꯔꯨꯒꯦ, ꯂꯩꯔꯨꯒꯦ ꯍꯥꯏꯅ ꯂꯥꯛꯄꯅꯤ꯫" "ꯑꯣ, ꯐꯔꯦ, ꯐꯔꯦ꯫ ꯑꯗꯣ ꯏꯃꯥ, ꯅꯆꯥ ꯏꯃꯥꯗ ꯀꯩꯅꯣꯝꯇ ꯍꯥꯏꯖꯒꯦ꯫ ꯏꯃꯥꯅ ꯁꯣꯏꯗꯅ ꯌꯥꯕꯤꯌꯨ꯫" "ꯍꯥꯏꯌꯨ, ꯍꯥꯏꯌꯨ, ꯏꯆꯥꯕꯨ ꯏꯃꯥꯗ ꯀꯔꯤ ꯍꯥꯏꯒꯦ ꯍꯥꯏꯕꯅꯣ? ꯏꯆꯥꯅ ꯍꯥꯏꯅꯤꯡꯕꯗꯣ ꯀꯔꯤꯃꯠꯇ ꯆꯤꯡꯅꯗꯅ ꯏꯃꯥꯗ ꯍꯥꯏꯌꯨ꯫" "ꯏꯃꯥ, ꯅꯆꯥꯅ ꯋꯥꯈꯜ ꯇꯥꯔꯛꯄꯗ ꯏꯃꯥ ꯄꯥꯕ ꯑꯅꯤꯃꯛ ꯑꯩꯕꯨ ꯊꯥꯗꯣꯛꯇꯨꯅ ꯆꯠꯈꯤꯗꯨꯅ ꯂꯩꯔꯝꯂꯦ꯫ ꯉꯁꯤꯐꯥꯎ ꯏꯃꯥ ꯀꯧꯕ ꯐꯪꯖꯔꯛꯇ꯭ꯔꯤ꯫ ꯑꯗꯨꯕꯨ ꯏꯃꯥ, ꯉꯁꯤꯗꯤ ꯑꯩꯒꯤ ꯏꯃꯥ ꯑꯃ ꯐꯪꯖꯔꯦ ꯍꯥꯏꯅ ꯅꯆꯥꯅ ꯈꯟꯖꯔꯦ꯫ ꯏꯃꯥ, ꯑꯩꯕꯨ ꯏꯃꯥꯅ ꯑꯄꯣꯛꯄ ꯅꯆꯥ ꯑꯃꯒꯨꯝ ꯅꯨꯡꯁꯤꯕꯤꯌꯨ, ꯑꯃꯗꯤ ꯏꯃꯥꯅ ꯅꯆꯥꯅ ꯏꯃꯥ ꯍꯥꯏꯅ ꯀꯧꯕꯒꯤ ꯑꯌꯥꯕꯗꯣ ꯄꯤꯕꯤꯌꯨ꯫" "ꯀꯔꯤꯒꯤ ꯌꯥꯗꯅꯤ? ꯅꯪꯗꯤ ꯑꯩꯒꯤ ꯏꯆꯥꯅꯤ꯫ ꯏꯆꯥꯅ ꯏꯃꯥꯗ ꯏꯃꯥ ꯀꯧꯕꯕꯨ ꯏꯃꯥꯅ ꯀꯔꯤꯒꯤ ꯊꯤꯡꯉꯨꯅꯤ? ꯂꯥꯛꯑꯣ ꯏꯃꯥ, ꯏꯆꯥꯕꯨ ꯑꯃꯨꯛꯇ ꯆꯦꯠꯅ ꯀꯣꯟꯒꯦ, ꯂꯥꯛꯑꯣ꯫" ꯑꯁꯤ ꯍꯥꯏꯔꯒ ꯇꯈꯦꯜꯂꯩ ꯑꯃꯗꯤ ꯊꯥꯅꯤꯜ ꯀꯞꯃꯤꯟꯅꯔꯝꯃꯤ꯫ ꯊꯥꯅꯤꯜ ꯑꯃꯗꯤ ꯊꯧꯕ ꯃꯌꯨꯝꯗ ꯍꯜꯂꯛꯂꯝꯃꯤ꯫ ꯃꯁꯤꯒꯤ ꯃꯇꯨꯡ ꯊꯥꯅꯤꯜꯅ ꯇꯈꯦꯜꯂꯩꯕꯨ ꯑꯄꯣꯛꯄ ꯃꯃꯥꯃꯛꯅꯤ ꯈꯟꯗꯨꯅ ꯇꯈꯦꯜꯂꯩꯕꯨ ꯆꯦꯠꯅ ꯌꯦꯡꯁꯤꯟꯕꯤꯔꯝꯃꯤ꯫ ꯑꯁꯨꯝꯅ ꯅꯨꯃꯤꯠ ꯈꯔꯅꯤꯒꯤ ꯃꯇꯨꯡ ꯊꯥꯅꯤꯜ ꯊꯧꯕꯗ ꯑꯁꯨꯝꯅ ꯍꯥꯏꯔꯛꯂꯝꯃꯤ꯫ "ꯏꯇꯥꯎ, ꯑꯩ ꯋꯥ ꯑꯝꯇ ꯍꯥꯏꯒꯦ꯫" "ꯍꯥꯏꯌꯨ ꯀꯩ?" "ꯑꯩ ꯊꯣꯏꯕꯤꯕꯨ ꯂꯥꯌꯦꯡꯕ ꯄꯥꯝꯃꯤ꯫ ꯃꯍꯥꯛꯄꯨ ꯍꯥꯟꯅꯒꯤ ꯐꯤꯕꯝꯗ ꯍꯟꯖꯤꯜꯍꯟꯕ ꯄꯥꯝꯃꯤ꯫" "ꯀꯩꯅꯣ, ꯅꯪꯕꯨ ꯉꯥꯎꯔꯕꯣ ꯏꯇꯥꯎ?" "ꯑꯩ ꯉꯥꯎꯗꯦ ꯏꯇꯥꯎ꯫ ꯑꯩ ꯊꯣꯏꯕꯤꯕꯨ ꯑꯐꯕ ꯑꯃꯥꯏꯕ ꯑꯃ ꯇꯥꯟꯅꯗꯨꯅ ꯃꯍꯥꯛꯄꯨ ꯂꯥꯌꯦꯡꯕ ꯑꯩ ꯄꯥꯝꯃꯤ꯫ ꯑꯗꯨꯕꯨ ꯏꯟꯗꯣꯟꯅ ꯌꯥꯔꯛꯀꯗ꯭ꯔꯅꯦ ꯏꯇꯥꯎ? ꯅꯪꯅ ꯌꯥꯅꯕ ꯈꯔ ꯉꯥꯡꯅꯕꯤꯌꯨ ꯏꯇꯥꯎ꯫" ꯍꯣꯏꯁꯦ, ꯐꯔꯦ, ꯑꯩ ꯏꯟꯗꯣꯟꯗ ꯋꯥꯐꯝꯁꯤ ꯍꯥꯏꯔꯒꯦ꯫" ꯅꯣꯡꯃꯒꯤ ꯅꯨꯃꯤꯠꯅꯤ꯫ ꯊꯧꯕ ꯑꯃꯗꯤ ꯊꯥꯅꯤꯜ ꯃꯈꯣꯏ ꯑꯅꯤ ꯊꯣꯏꯕꯤꯒꯤ ꯃꯌꯨꯝꯗ ꯂꯥꯛꯂꯝꯃꯤ꯫ ꯃꯥꯡꯒꯣꯜꯗ ꯏꯕꯦꯜꯂꯩꯗꯣ ꯑꯦꯟꯁꯥꯡ ꯃꯟꯗꯨꯅ ꯂꯩꯔꯝꯃꯤ꯫ ꯊꯧꯕꯅ, "ꯏꯟꯗꯣꯟ, ꯑꯩꯈꯣꯏ ꯂꯥꯛꯏ꯫" "ꯍꯩꯃꯥ, ꯏꯆꯥꯁꯤꯡ ꯂꯥꯛꯏꯗꯅ꯫ ꯂꯥꯛꯑꯣ, ꯂꯥꯛꯑꯣꯁꯦ, ꯐꯤꯗꯥꯁꯤꯗ ꯐꯝ꯫ ꯏꯆꯥ ꯊꯥꯅꯤꯜꯁꯨ ꯌꯥꯎꯔꯛꯂꯤꯗꯅ꯫" "ꯍꯣꯏꯅꯦ꯫ ꯏꯟꯗꯣꯟ, ꯊꯣꯏꯕꯤꯕꯨ ꯂꯩꯈꯤꯕ꯭ꯔꯣ?" "ꯍꯧꯖꯤꯛꯇ ꯏꯅꯦꯅ ꯇꯨꯝꯍꯟꯈꯤꯕꯗ ꯉꯥꯏꯔꯤꯅꯦ꯫" "ꯑꯣ, ꯐꯔꯦ ꯑꯗꯨꯗꯤ꯫ ꯑꯗꯨꯏꯅꯦ, ꯑꯩꯈꯣꯏꯒꯤ ꯏꯇꯥꯎꯅ ꯏꯟꯗꯣꯟꯒ ꯋꯥꯔꯤ ꯈꯔ ꯁꯥꯟꯅꯕ ꯄꯥꯝꯃꯤ ꯍꯥꯏꯗꯨꯅ ꯑꯩꯈꯣꯏ ꯂꯥꯛꯆꯔꯤꯕꯅꯤ, ꯏꯟꯗꯣꯟ꯫" "ꯏꯕꯨꯡꯉꯣ, ꯅꯪꯕꯨ ꯏꯅꯦꯗ ꯀꯔꯤ ꯍꯥꯏꯅꯤꯡꯒꯦꯅꯦ?" "ꯏꯅꯦ, ꯊꯣꯏꯕꯤꯁꯤꯕꯨ ꯂꯥꯌꯦꯡꯕꯗ ꯐꯔꯣꯏ ꯍꯥꯏꯕ꯭ꯔꯥ?" "ꯏꯕꯨꯡꯉꯣ, ꯑꯐꯕ ꯃꯥꯏꯕ ꯑꯃ ꯇꯥꯟꯅꯔꯒ ꯐꯖꯅ ꯌꯦꯡꯂꯕꯗꯤ ꯐꯒꯅꯤ ꯍꯥꯏꯅ ꯍꯥꯏ꯫ ꯑꯗꯨꯕꯨ ꯏꯅꯦꯗꯤ ꯀꯗꯥꯏꯗꯒꯤ ꯁꯦꯜꯅ ꯏꯆꯥꯕꯨ ꯂꯥꯌꯦꯡꯒꯅꯤ?" "ꯏꯅꯦ, ꯁꯦꯜꯒꯤꯗꯤ ꯀꯩꯁꯨ ꯋꯥꯕꯤꯔꯨꯒꯅꯨ꯫ ꯏꯅꯦꯅꯕꯨ ꯌꯥꯔꯕꯗꯤ ꯅꯆꯥꯒꯤ ꯑꯔꯩꯕ ꯁꯦꯜ ꯄꯨꯊꯣꯛꯇꯨꯅ ꯏꯆꯜꯕꯨ ꯂꯥꯌꯦꯡꯖꯒꯦ꯫ ꯃꯁꯤꯃꯇꯪꯗꯤ ꯏꯅꯦꯅ ꯑꯌꯥꯕ ꯄꯤꯅꯕꯤꯌꯨ꯫" "ꯑꯁꯦꯡꯕꯅꯤ ꯏꯟꯗꯣꯟ, ꯏꯇꯥꯎꯁꯦ ꯃꯕꯨꯛ ꯃꯄꯥꯎ ꯌꯥꯝꯅ ꯐꯕꯅꯤ꯫ ꯊꯣꯏꯕꯤꯒꯤ ꯃꯇꯧꯁꯤ ꯎꯕꯗ ꯅꯍꯥꯟꯗꯒꯤ ꯑꯩꯉꯣꯟꯗ ꯏꯟꯗꯣꯟꯗ ꯊꯣꯏꯕꯤꯕꯨ ꯃꯍꯥꯛꯅ ꯂꯥꯌꯦꯡꯖꯒꯦ ꯍꯥꯏꯅꯕꯤꯌꯨ ꯍꯥꯏꯃꯟꯕꯗꯒꯤ ꯑꯩꯈꯣꯏ ꯏꯟꯗꯣꯟ ꯍꯣꯏꯗ ꯂꯥꯛꯂꯤꯕꯅꯤ꯫" "ꯍꯣꯏ, ꯍꯣꯏ, ꯏꯟꯗꯣꯟꯗꯤ ꯀꯔꯤꯁꯨ ꯍꯥꯏꯅꯤꯡꯉꯥꯏ ꯂꯩꯇꯦ꯫ ꯏꯆꯥꯈꯣꯏꯅ ꯁꯤ ꯐꯒꯅꯤ ꯍꯥꯏꯕꯗꯣ ꯑꯗꯨꯝ ꯇꯧ꯫" "ꯍꯣꯏ, ꯐꯔꯦ, ꯑꯗꯨꯗꯤ ꯏꯅꯦ, ꯑꯩꯈꯣꯏ ꯑꯃꯨꯛ ꯌꯧꯅꯕ ꯇꯧꯔꯒꯦ꯫ ꯍꯌꯦꯡ ꯑꯌꯨꯛ ꯉꯟꯅ ꯑꯍꯩꯕ ꯑꯃꯥꯏꯕ ꯑꯃ ꯄꯨꯔꯛꯇꯨꯅ ꯊꯣꯏꯕꯤꯕꯨ ꯂꯥꯌꯦꯡꯕ ꯍꯧꯔꯁꯤ꯫" ꯊꯧꯕꯅ, "ꯏꯟꯗꯣꯟ, ꯑꯩꯈꯣꯏ ꯑꯃꯨꯛ ꯊꯣꯛꯂꯒꯦ ꯑꯗꯨꯗꯤ꯫ ꯂꯥꯛꯑꯣ ꯏꯇꯥꯎ꯫" "ꯍꯣꯏ, ꯍꯣꯏ, ꯌꯧꯔꯣ, ꯌꯧꯔꯣ꯫" ꯃꯊꯪꯒꯤ ꯅꯨꯃꯤꯠꯅꯤ꯫ ꯊꯧꯕ ꯑꯃꯗꯤ ꯊꯥꯅꯤꯜꯗꯨ ꯑꯃꯥꯏꯕ ꯑꯃꯒ ꯂꯣꯏꯅꯅ ꯊꯣꯏꯕꯤꯈꯣꯏꯒꯤ ꯃꯌꯨꯝꯗ ꯂꯥꯛꯂꯝꯃꯤ꯫ ꯊꯣꯏꯕꯤꯗꯨ ꯃꯃꯥꯅ ꯅꯥꯟꯊꯣꯛꯈꯤꯗꯅꯕ ꯀꯟꯅ ꯐꯥꯗꯨꯅ ꯂꯩꯔꯝꯃꯤ꯫ "ꯑꯩꯕꯨ ꯊꯥꯗꯣꯛ! ꯀꯩꯒꯤꯅꯣ ꯅꯪꯅ ꯑꯩ ꯐꯥꯏꯁꯦ? ꯑꯩ ꯆꯠꯀꯦ! ꯁꯤ ꯊꯥꯗꯣꯛꯑꯣꯕ! ꯇꯥ ꯆꯤꯡꯂꯦꯟꯗꯣ ꯑꯩ ꯉꯥꯏꯕꯗ ꯋꯥꯔꯝꯃꯅꯤꯕ! ꯁꯦ, ꯑꯩꯕꯨ ꯊꯥꯗꯣꯛꯑꯣ!" "ꯕꯦꯝꯃ, ꯅꯪꯕꯨ ꯏꯃꯥꯅ ꯍꯥꯏꯔꯤꯕꯁꯦ ꯑꯃꯨꯛꯇ ꯇꯥꯎꯁꯦ꯫ ꯁꯦ, ꯁꯪꯒꯣꯝꯁꯤ ꯊꯛꯂꯒꯅꯦ, ꯏꯃꯥꯒ ꯄꯨꯟꯅ ꯆꯠꯁꯤꯁꯦ꯫" "ꯇꯜꯂꯦ ꯀꯩꯁꯨ꯫ ꯅꯪ ꯌꯥꯎꯔꯗꯤ ꯇꯥ ꯆꯤꯡꯂꯦꯟꯗꯣ ꯊꯣꯛꯂꯛꯑꯣ ꯌꯥꯔꯣꯏꯕ꯫ ꯑꯗꯨꯅ ꯑꯩ ꯏꯇꯣꯝꯇ ꯑꯗꯨꯝ ꯆꯠꯆꯒꯦꯕ꯫" ꯑꯁꯤ ꯍꯥꯏꯗꯨꯅ ꯃꯃꯥꯏ ꯂꯩꯊꯣꯔꯛꯄꯗ ꯊꯥꯅꯤꯜꯅ ꯃꯥꯒꯤ ꯃꯃꯥꯡꯗ ꯂꯦꯞꯂꯒ ꯂꯩꯔꯝꯕꯗꯨꯗ ꯊꯣꯏꯕꯤ ꯌꯥꯝꯅ ꯍꯔꯥꯎꯅ ꯆꯦꯟꯁꯤꯜꯂꯛꯂꯝꯃꯤ꯫ "ꯑꯌꯥ, ꯇꯥ ꯆꯤꯡꯂꯦꯟ, ꯅꯪ ꯁꯤꯗ ꯑꯣꯏꯅ ꯂꯥꯛꯑꯕꯣ? ꯂꯥꯛꯑꯣ, ꯏꯕꯥꯅꯤ ꯑꯥꯗ ꯑꯣꯏꯅ ꯆꯠꯂꯁꯤ꯫ ꯁꯤ, ꯂꯥꯛꯑꯣꯕ꯫" ꯁꯦ, ꯁꯤꯗ ꯑꯣꯏꯅ ꯑꯗꯨꯝ ꯏꯕꯥꯅꯤ ꯋꯥꯔꯤ ꯁꯥꯟꯅꯔꯁꯤ꯫ ꯂꯥꯛꯑꯣꯁꯦ, ꯁꯤꯗ ꯁꯥꯟꯅꯔꯁꯤ ꯉꯁꯤꯗꯤ꯫" "ꯍꯣꯏ, ꯑꯗꯨ ꯇꯥ ꯆꯤꯡꯂꯦꯟ, ꯅꯪ ꯉꯁꯤꯗꯤ ꯑꯩ ꯏꯇꯣꯝꯇ ꯍꯨꯟꯗꯣꯛꯑꯝꯃꯒ ꯆꯠꯈꯤꯅꯨꯀꯣ꯫" "ꯆꯠꯂꯣꯏ꯫ ꯑꯩ ꯅꯪꯒꯤ ꯅꯥꯛꯇ ꯑꯗꯨꯝ ꯂꯩꯗꯣꯏꯅꯤ꯫ ꯁꯦ, ꯑꯗꯣ ꯁꯦ, ꯁꯪꯒꯣꯝꯁꯦ ꯊꯛꯇꯣꯛꯁꯦ꯫ ꯃꯔꯝ ꯃꯣꯛꯄꯤꯅꯤ ꯑꯩꯈꯣꯏ ꯊꯣꯏꯕꯤꯗꯤ꯫" "ꯍꯣꯏ, ꯑꯩ ꯊꯛꯀꯦꯕ꯫ ꯑꯗꯣ ꯅꯪ ꯆꯠꯈꯤꯅꯨꯀꯣ꯫" "ꯑꯩꯅ ꯍꯥꯏꯕ ꯏꯜꯂꯗꯤ ꯑꯩ ꯅꯪꯒꯤ ꯅꯥꯛꯇ ꯑꯗꯨꯝ ꯂꯩꯗꯣꯏꯅꯤ꯫ ꯑꯗꯨꯅ ꯑꯩꯅ ꯍꯥꯏꯕ ꯏꯟꯁꯤꯀꯣ꯫" "ꯍꯣꯏ꯫" "ꯏꯕꯦꯂꯩꯅ꯫" "ꯈꯨꯔꯥ, ꯃꯥꯡꯒꯣꯜꯁꯦ ꯂꯦꯡꯈꯠꯄꯤꯔꯣ꯫ ꯐꯤꯗꯥ ꯁꯣꯝꯗ ꯐꯝꯕꯤꯌꯨ꯫" "ꯌꯥꯔꯦ, ꯌꯥꯔꯦ꯫ ꯑꯗꯣ ꯏꯕꯦꯝꯃꯒꯤꯁꯤꯕꯨ ꯀꯌꯥꯝꯗꯤ ꯀꯨꯏꯔꯦ ꯁꯨꯃꯥꯏꯅ ꯇꯧꯔꯛꯂꯤꯕꯁꯦ?" "ꯈꯨꯔꯥ, ꯊꯥ 3-4ꯔꯣꯝꯗꯤ ꯐꯥꯔꯛꯂꯦ꯫" "ꯀꯩꯁꯨ ꯇꯧꯔꯣꯏ, ꯀꯩꯁꯨ ꯇꯧꯔꯣꯏ꯫ ꯑꯩ ꯑꯉꯥꯡꯁꯤ ꯑꯝꯇ ꯌꯦꯡꯒꯦ꯫ ꯁꯦ, ꯁꯦ, ꯕꯦꯝꯃ, ꯏꯄꯨ ꯏꯁꯨꯒꯤ ꯃꯤꯍꯨꯜ ꯌꯦꯡꯒꯦꯀꯣ꯫" "ꯍꯦ ꯍꯅꯨꯕ, ꯑꯩꯉꯣꯟꯗ ꯄꯥꯏꯔꯛꯀꯅꯨ꯫ ꯃꯁꯤ ꯄꯥꯏꯒꯅꯨ ꯍꯥꯏꯔꯒ ꯁꯨꯝ ꯄꯥꯏ꯫ ꯇꯥ ꯆꯤꯡꯂꯦꯟ, ꯑꯁꯤꯒꯤ ꯌꯣꯡꯖꯥꯎ ꯑꯃꯨꯕ ꯃꯥꯟꯕ ꯍꯅꯨꯕꯁꯦ ꯐꯨ꯫ ꯃꯥꯅ ꯑꯩꯒꯤ ꯈꯨꯠ ꯄꯥꯏꯒꯦ ꯇꯧꯔꯤꯕ꯫" "ꯀꯩꯁꯨ ꯇꯧꯔꯣꯏ, ꯑꯩ ꯂꯩꯔꯤꯁꯤꯗꯤ꯫ ꯀꯩꯁꯨ ꯇꯧꯔꯣꯏꯁꯦ꯫" "ꯌꯥꯔꯦ, ꯌꯥꯔꯦ꯫" "ꯈꯨꯔꯥ, ꯏꯆꯥꯒꯤꯁꯤꯕꯨ ꯐꯕ ꯉꯝꯂꯔꯣꯏꯗ꯭ꯔꯥ?" "ꯀꯩꯁꯨ ꯍꯦꯟꯅ ꯂꯨꯕꯗꯤ ꯅꯠꯇꯦ꯫ ꯑꯗꯨꯕꯨ ꯀꯣꯛꯇ ꯈꯔ ꯁꯣꯛꯈꯤꯕꯅ ꯃꯔꯝ ꯑꯣꯏꯔꯒ ꯐꯕꯗꯤ ꯃꯇꯝ ꯈꯔ ꯆꯪꯒꯅꯤ꯫ ꯑꯗꯨꯕꯨ ꯍꯤꯗꯥꯛ ꯃꯇꯝ ꯆꯥꯅ ꯄꯤꯖꯔꯕꯗꯤ ꯊꯨꯅ ꯐꯒꯅꯤ꯫" "ꯌꯥꯝ ꯅꯨꯡꯉꯥꯏꯖꯔꯦ, ꯈꯨꯔꯥ꯫" "ꯌꯥꯔꯦ, ꯌꯥꯔꯦ꯫ ꯁꯦ, ꯑꯩꯅ ꯄꯤꯔꯤꯕ ꯍꯤꯗꯥꯛꯁꯤꯡꯁꯤ ꯃꯇꯝ ꯆꯥꯅ ꯄꯤꯖꯧꯀꯣ꯫" "ꯀꯩꯁꯨ ꯇꯧꯔꯣꯏꯗ, ꯀꯩꯁꯨ ꯇꯧꯔꯣꯏꯗ꯫ ꯑꯗꯨꯗꯤ ꯏꯕꯨꯡꯉꯣ ꯊꯧꯕ, ꯏꯄꯨ ꯑꯃꯨꯛ ꯌꯧꯅꯕ ꯇꯧꯔꯒꯦꯅꯦꯀꯣ꯫" "ꯍꯣꯏ ꯏꯄꯨ, ꯅꯁꯨ ꯏꯄꯨꯕꯨ ꯊꯤꯟꯖꯒꯦ꯫ ꯏꯇꯥꯎ, ꯅꯪ ꯂꯩꯔꯝꯃꯨ꯫ ꯑꯩ ꯏꯄꯨꯁꯦ ꯑꯁ꯭ꯋꯥꯏ ꯐꯥꯎꯗ ꯊꯤꯜꯂꯨꯈꯤꯒꯦ꯫ ꯉꯥꯏꯍꯨ, ꯄꯨꯂꯞ ꯆꯠꯁꯦ꯫" "ꯕꯨꯡꯉꯣ, ꯏꯆꯥꯒꯤ ꯃꯅꯥꯛꯇ ꯉꯥꯏꯍꯥꯛꯇ ꯂꯩꯕꯤꯔꯝꯃꯨ꯫ ꯑꯩꯁꯦ ꯃꯥ ꯁꯦꯟꯅꯕꯗ ꯊꯕꯛ ꯑꯃꯠꯇꯁꯨ ꯃꯥꯏꯄꯨꯅꯅ ꯇꯧꯕ ꯉꯝꯗ꯭ꯔꯦ꯫ ꯏꯅꯦ ꯊꯕꯛ ꯈꯤꯇ ꯂꯣꯏꯁꯤꯜꯂꯨꯈꯤꯒꯦ꯫ ꯉꯥꯏꯍꯥꯛꯇ ꯂꯩꯔꯝꯃꯨ꯫" "ꯍꯣꯏ ꯏꯅꯦ꯫" ꯑꯁꯨꯝꯅ ꯅꯨꯃꯤꯠꯇꯨꯗꯒꯤ ꯊꯣꯏꯕꯤꯕꯨ ꯊꯥꯅꯤꯜ ꯃꯍꯥꯛꯅ ꯃꯇꯝ ꯄꯨꯝꯕꯗ ꯁꯦꯟꯅꯕꯤꯗꯨꯅ ꯂꯩꯔꯝꯃꯤ꯫ ꯑꯁꯨꯝꯅ ꯁꯨꯝ ꯂꯩꯔꯛꯄꯅ ꯊꯥ 2ꯔꯣꯝ ꯍꯧꯈꯤꯔꯝꯃꯤ꯫ ꯊꯣꯏꯕꯤꯁꯨ ꯑꯃꯥꯏꯕꯅ ꯄꯤꯕ ꯍꯤꯗꯥꯛꯇꯨ ꯆꯥꯡ ꯅꯥꯏꯅ ꯆꯥꯕꯗꯒꯤ ꯈꯔ ꯈꯔ ꯋꯥꯈꯜ ꯇꯥꯕ ꯍꯧꯔꯛꯂꯝꯃꯤ꯫ ꯑꯗꯨꯕꯨ ꯃꯍꯥꯛ ꯍꯧꯈꯤꯕꯗ ꯊꯣꯛꯈꯤꯕ ꯊꯧꯗꯣꯛꯁꯤꯡ ꯑꯗꯨꯗꯤ ꯅꯤꯡꯁꯤꯡꯕ ꯉꯝꯂꯝꯗꯦ꯫ ꯑꯗꯨꯒ ꯊꯥꯅꯤꯜꯁꯨ ꯊꯣꯏꯕꯤꯒ ꯑꯁꯨꯝ ꯑꯁꯨꯝ ꯂꯣꯏꯅꯔꯒ ꯂꯩꯕꯅ ꯃꯔꯝ ꯑꯣꯏꯔꯒ ꯊꯥꯅꯤꯜꯅ ꯊꯣꯏꯕꯤꯕꯨ ꯌꯥꯝꯅ ꯅꯨꯡꯁꯤꯔꯛꯂꯝꯃꯤ꯫ ꯑꯁꯨꯝꯅ ꯊꯧꯕ ꯑꯃꯗꯤ ꯊꯥꯅꯤꯜ ꯃꯈꯣꯏꯅꯤ ꯆꯪꯗꯅ ꯂꯥꯛꯄꯕꯨ ꯊꯤꯔꯛꯄꯅ ꯂꯥꯛꯄꯒꯤ ꯂꯩꯐꯝ ꯈꯪꯂꯛꯂꯝꯃꯤ꯫ ꯍꯧꯖꯤꯛꯇꯤ ꯂꯥꯛꯄꯒꯤ ꯂꯩꯐꯝꯁꯨ ꯈꯪꯂꯕꯅꯤꯅ ꯃꯈꯥ ꯇꯥꯕ ꯊꯕꯛ ꯀꯝꯗꯧꯁꯤꯒꯦ?" "ꯀꯝꯗꯧꯕ ꯍꯥꯏꯕꯨ ꯏꯇꯥꯎ, ꯐꯠꯇꯕ ꯁꯃꯥꯖ ꯑꯁꯤꯒꯤ ꯃꯍꯤꯛ ꯑꯣꯏꯕ ꯃꯈꯣꯏꯗꯤ ꯍꯤꯡꯅ ꯊꯝꯂꯨꯕꯒꯤ ꯀꯥꯟꯅꯕ ꯂꯩꯇꯦ꯫" ꯑꯁꯨꯝꯅ ꯃꯈꯣꯏ ꯑꯅꯤꯗꯨ ꯋꯥ ꯀꯌꯥ ꯑꯃ ꯇꯥꯟꯅꯔꯝꯃꯤ꯫ ꯊꯧꯕꯅ, "ꯐꯔꯦ ꯑꯗꯨꯗꯤ ꯏꯇꯥꯎ, ꯌꯨꯝꯗ ꯃꯍꯥꯛ ꯃꯇꯣꯝꯇꯁꯨ ꯂꯩ꯫ ꯃꯍꯥꯛ ꯀꯅꯥꯝꯇꯒ ꯂꯩꯃꯤꯟꯅꯗꯦ꯫ ꯑꯗꯨꯅ ꯍꯣꯔꯦꯟ ꯅꯨꯃꯤꯗꯥꯡ ꯑꯩꯈꯣꯏꯅꯤ ꯃꯐꯝꯗꯨꯗ ꯆꯠꯅꯕ ꯇꯧꯔꯁꯤ ꯏꯇꯥꯎ꯫" "ꯐꯔꯦ, ꯑꯗꯨꯗꯤ ꯑꯩꯁꯨ ꯄꯣꯠ ꯂꯣꯏꯁꯤꯜꯂꯨꯈꯤꯒꯦ꯫" ꯑꯁꯨꯝꯅ ꯃꯈꯣꯏ ꯑꯅꯤ ꯅꯨꯃꯤꯠ ꯇꯥꯔꯛꯄ ꯑꯗꯨꯋꯥꯏꯗ ꯂꯥꯛꯄꯅ ꯂꯩꯔꯤꯕ ꯈꯨꯜ ꯑꯗꯨꯗ ꯂꯥꯛꯂꯝꯃꯤ꯫ ꯑꯗꯨꯒ ꯑꯍꯤꯡ ꯑꯊꯦꯡꯕ ꯉꯥꯏꯗꯨꯅ ꯂꯩꯔꯝꯃꯤ꯫ ꯂꯥꯛꯄꯗꯨ ꯌꯨ ꯇꯞ ꯇꯥꯈꯩ ꯉꯥꯎꯗꯨꯅ ꯐꯃꯨꯡ ꯑꯗꯨꯗ ꯇꯥꯔꯒ ꯂꯩꯔꯝꯃꯤ꯫ ꯇꯥꯟꯖꯥꯗꯨꯗ ꯃꯍꯥꯛꯀꯤ ꯀꯥꯒꯤ ꯊꯣꯡꯗꯨ ꯁꯥꯄꯨ ꯀꯟꯅ ꯀꯧꯈꯥꯏꯔꯛꯂꯝꯃꯤ꯫ "ꯍꯦ, ꯀꯅꯥ? ꯍꯥ? ꯊꯣꯡ ꯀꯧꯈꯥꯏꯔꯤꯕꯁꯤ ꯀꯅꯥ?" ꯑꯁꯤ ꯍꯥꯏꯗꯨꯅ ꯃꯃꯤꯠ ꯎꯏꯔꯨꯝ ꯎꯏꯔꯨꯝ ꯇꯧꯗꯨꯅ ꯌꯦꯡꯊꯣꯔꯛꯂꯝꯃꯤ꯫ ꯑꯗꯨꯕꯨ ꯊꯥꯅꯤꯜꯒꯤ ꯃꯁꯛ ꯎꯕꯗ ꯂꯥꯛꯄ ꯃꯁꯥꯗꯨ ꯁ꯭ꯋꯥꯏ ꯂꯥꯎꯔꯝꯃꯤ꯫ "ꯅꯪꯗꯤ ꯀꯝꯗꯧꯕ? ꯅꯨꯃꯤꯠꯇꯨꯗ ꯅꯪꯗꯤ ꯑꯩꯒꯤ ꯏꯈꯨꯠꯁꯤꯃꯛꯅ, ꯅꯠꯇꯦ, ꯅꯠꯇꯦ, ꯃꯁꯤ ꯑꯩꯒꯤ ꯃꯪ ꯁꯣꯏꯗꯅ ꯑꯣꯏꯒꯅꯤ꯫" "ꯅꯨꯡꯁꯤꯕ ꯐꯪꯗ꯭ꯔꯦ ꯍꯥꯏꯗꯨꯅ ꯃꯤꯕꯨ ꯀꯩꯁꯨ ꯂꯩꯇꯅ ꯈꯟꯕ ꯅꯪꯕꯨꯁꯨ ꯑꯩꯅ ꯉꯁꯤ ꯅꯊꯣꯏ ꯂꯧꯕꯤꯕ ꯇꯥꯔꯦ꯫ ꯆꯪꯁꯤꯜꯂꯛꯀꯅꯨ, ꯆꯪꯁꯤꯜꯂꯛꯀꯅꯨ, ꯅꯪ ꯑꯩꯒꯤ ꯅꯥꯛꯇ ꯆꯪꯁꯤꯜꯂꯛꯀꯅꯨ꯫" ꯊꯧꯕꯅ ꯂꯥꯛꯄꯒꯤ ꯃꯆꯤꯟꯗꯨ ꯃꯦꯟꯁꯤꯟꯈꯤꯔꯝꯃꯤ꯫ ꯑꯗꯨꯒ ꯊꯥꯅꯤꯜꯅ ꯂꯥꯛꯄꯕꯨ ꯃꯍꯥꯛꯅ ꯄꯨꯔꯛꯈꯤꯕ ꯊꯧꯔꯤꯗꯨꯅ ꯂꯥꯛꯄꯒꯤ ꯉꯛꯁꯝꯗ ꯂꯥꯛꯁꯤꯟꯗꯨꯅ ꯂꯥꯛꯄꯒꯤ ꯃꯊ꯭ꯋꯥꯏ ꯂꯧꯈꯤꯔꯝꯃꯤ꯫ ꯅꯣꯡꯉꯥꯜꯂꯕꯗ ꯈꯨꯜ ꯄꯨꯝꯕ ꯂꯥꯛꯄ ꯁꯤꯔꯝꯕꯒꯤ ꯄꯥꯎꯅ ꯌꯥ ꯌꯥ ꯂꯥꯎꯅꯔꯛꯂꯝꯃꯤ꯫ ꯇꯈꯦꯜꯂꯩ ꯃꯆꯥ ꯍꯥꯠꯈꯤꯕ ꯃꯤꯍꯥꯠꯄꯗꯨ ꯁꯤꯔꯦ ꯍꯥꯏꯕꯗꯨ ꯄꯥꯎ ꯇꯥꯕꯗ ꯑꯗꯨꯛꯀꯤ ꯃꯇꯤꯛ ꯅꯨꯡꯉꯥꯏꯔꯝꯃꯤ꯫ ꯑꯗꯨꯕꯨ ꯂꯥꯛꯄꯗꯨ ꯀꯅꯥꯅ ꯀꯝꯗꯧꯅ ꯍꯥꯠꯈꯤꯕꯅꯣ ꯍꯥꯏꯕꯗꯤ ꯀꯅꯥꯝꯇꯅ ꯈꯪꯂꯝꯗꯦ꯫ ꯅꯣꯡꯃꯒꯤ ꯅꯨꯃꯤꯠ ꯑꯃꯅꯤ꯫ ꯊꯥꯅꯤꯜ ꯑꯃꯗꯤ ꯊꯣꯏꯕꯤ ꯀꯩꯊꯦꯜ ꯑꯆꯧꯕꯗ ꯂꯥꯛꯂꯝꯃꯤ꯫ ꯑꯗꯨꯒ ꯊꯣꯏꯕꯤꯒꯤ ꯋꯥꯈꯜꯗ ꯊꯥꯅꯤꯜ ꯑꯁꯤ ꯃꯍꯥꯛꯀꯤ ꯇꯥ ꯆꯤꯡꯂꯦꯟꯅꯤ ꯍꯥꯏꯅ ꯋꯥꯈꯜꯗ ꯑꯗꯨꯃꯛ ꯂꯩꯔꯝꯃꯤ꯫ "ꯇꯥ ꯆꯤꯡꯂꯦꯟ, ꯏꯕꯥꯅꯤꯁꯤ ꯁꯨꯃꯥꯏꯅ ꯁꯨꯝ ꯄꯥꯈꯪ ꯂꯩꯁꯥ ꯑꯣꯏꯔꯒ ꯂꯩꯔꯁꯦ ꯍꯥꯏꯔꯤꯔꯣ?" "ꯑꯉꯥꯎꯕꯤꯁꯤ, ꯃꯁꯤꯕꯨ ꯋꯥꯅꯤꯅ꯫" "ꯋꯥ ꯂꯩꯊꯣꯛꯀꯅꯨ ꯇꯥ ꯆꯤꯡꯂꯦꯟ꯫ ꯀꯩꯒꯤꯅꯣ ꯑꯩꯅ ꯂꯨꯍꯣꯡꯕꯒꯤ ꯋꯥ ꯍꯧꯗꯣꯛꯄ ꯈꯨꯗꯤꯡꯒꯤ ꯅꯪꯅ ꯑꯗꯨꯝ ꯋꯥ ꯂꯩꯊꯣꯛꯏꯁꯦ? ꯅꯠꯇꯦ, ꯅꯪꯒꯤꯁꯦ ꯑꯩ ꯅꯠꯇꯕ ꯅꯨꯄꯤ ꯂꯧꯅꯤꯡꯉꯤꯔꯣ?" "ꯃꯁꯤꯗꯤ ꯈꯔ ꯉꯥꯡꯒꯅꯨ, ꯂꯥꯛꯑꯣꯁꯦ, ꯊꯦꯡꯈ꯭ꯔꯅꯤ꯫ ꯏꯃꯥꯅ ꯍꯜꯂꯛꯇꯦ ꯍꯥꯏꯔꯝꯕꯅꯤ꯫ ꯁꯦ, ꯉꯟꯅ ꯌꯨꯝꯗ ꯍꯟꯅꯕ ꯇꯧꯁꯤꯁꯦ꯫" "ꯌꯥꯔꯦ, ꯑꯩ ꯉꯁꯤꯗꯒꯤ ꯅꯉꯣꯟꯗ ꯀꯩꯝꯇ ꯍꯥꯏꯔꯔꯣꯏ꯫" ꯊꯣꯏꯕꯤ ꯃꯈꯣꯡ ꯌꯥꯡꯅ ꯌꯥꯡꯅ ꯊꯥꯡꯗꯨꯅ ꯆꯠꯈꯤꯔꯝꯃꯤ꯫ ꯊꯥꯅꯤꯜꯁꯨ ꯊꯣꯏꯕꯤꯒꯤ ꯃꯅꯤꯡꯗ ꯇꯥꯟꯅꯔꯛꯂꯝꯃꯤ꯫ ꯑꯗꯨꯕꯨ ꯀꯔꯣꯝꯗꯒꯤꯅꯣ ꯈꯪꯍꯧꯗꯦ, ꯌꯥꯡꯅ ꯊꯧꯔꯛꯄ ꯍꯋꯥ ꯑꯃꯅ ꯊꯣꯏꯕꯤꯕꯨ ꯊꯣꯝꯈꯤꯔꯝꯃꯤ꯫ ꯊꯣꯏꯕꯤ!" ꯈꯨꯗꯛꯇ ꯊꯣꯏꯕꯤ ꯋꯥꯈꯜ ꯃꯥꯡꯈꯤꯔꯝꯃꯤ꯫ ꯃꯌꯥꯝ ꯄꯨꯝꯅꯃꯛ ꯃꯐꯝꯗꯨꯗ ꯑꯣꯝꯁꯤꯟꯅꯔꯛꯂꯝꯃꯤ꯫ ꯑꯍꯜ ꯅꯨꯄꯤ ꯑꯃꯅ, "ꯆꯠꯂꯨꯅꯦꯍꯦ ꯅꯣꯏꯕꯣ! ꯀꯅꯥ ꯀꯅꯥꯅꯣ ꯑꯉꯥꯡꯁꯤ ꯊꯥꯡꯗꯨꯅ ꯑꯃꯥꯏꯕꯒꯤ ꯃꯅꯥꯛꯇ ꯄꯨꯅꯕ ꯇꯧꯁꯤꯅꯦ ꯅꯣꯏꯕꯣ!" ꯃꯌꯥꯝ ꯍꯧ ꯍꯧ ꯇꯧꯗꯨꯅ ꯊꯣꯏꯕꯤꯕꯨ ꯑꯃꯥꯏꯕꯒꯤ ꯃꯅꯥꯛꯇ ꯄꯨꯔꯛꯂꯝꯃꯤ ꯑꯃꯗꯤ ꯊꯣꯏꯕꯤꯒꯤ ꯃꯃꯥꯁꯨ ꯃꯆꯥꯒꯤ ꯄꯥꯎ ꯇꯥꯗꯨꯅ ꯀꯞꯇꯨꯅ ꯆꯦꯟꯁꯤꯜꯂꯛꯂꯝꯃꯤ꯫ "ꯊꯣꯏꯕꯤ, ꯃꯥꯒꯤ ꯏꯕꯦꯝꯃ, ꯁꯦ, ꯃꯤꯠ ꯄꯥꯡ, ꯏꯃꯥ ꯂꯥꯛꯂꯦꯁꯦ, ꯏꯆꯥ ꯀꯩꯁꯨ ꯇꯧꯔꯣꯏꯌꯦ꯫ ꯈꯨꯔꯥ, ꯏꯆꯥꯁꯤ ꯀꯩꯁꯨ ꯇꯧꯔꯣꯏꯗ꯭ꯔꯥ?" "ꯀꯩꯁꯨ ꯊꯣꯏꯗꯣꯛꯄꯗꯤ ꯇꯧꯔꯣꯏ꯫ ꯑꯗꯨꯕꯨ ꯄꯥꯈꯠꯈꯤꯕꯅ ꯃꯔꯝ ꯑꯣꯏꯔꯒ ꯀꯣꯛꯇ ꯈꯔ ꯍꯥꯏꯒꯠꯈꯤꯕꯅꯤ꯫ ꯑꯗꯨꯅ ꯒ꯭ꯌꯥꯟ ꯇꯥꯔꯛꯄꯗꯤ ꯉꯥꯏꯍꯥꯛ ꯋꯥꯠꯈꯤꯅꯤ꯫" ꯊꯥꯅꯤꯜꯅ, "ꯏꯃꯥ, ꯄꯨꯝꯅꯃꯛ ꯑꯩꯅ ꯂꯥꯟꯕꯅꯤ꯫ ꯊꯣꯏꯕꯤꯕꯨ ꯑꯩꯅ ꯁꯦꯟꯅꯕ ꯉꯝꯍꯧꯗ꯭ꯔꯦ, ꯏꯃꯥ꯫" "ꯍꯩ, ꯀꯔꯤꯒꯤ ꯀꯞꯄꯤꯅꯣ? ꯁꯦ, ꯀꯞꯀꯅꯨ꯫ ꯏꯃꯥ ꯅꯨꯡꯉꯥꯏꯇꯦ꯫ ꯅꯆꯜꯁꯤ ꯀꯩꯁꯨ ꯇꯧꯔꯣꯏ ꯍꯥꯏꯔꯤꯕꯗꯨꯗꯤ꯫" ꯉꯥꯏꯍꯥꯛꯀꯤ ꯃꯇꯨꯡ ꯊꯣꯏꯕꯤ ꯌꯨꯝꯗ ꯄꯨꯔꯛꯂꯝꯃꯤ꯫ ꯑꯗꯨꯒ ꯊꯣꯏꯕꯤꯗꯨ ꯒ꯭ꯌꯥꯟ ꯇꯥꯔꯛꯇꯨꯅ ꯃꯃꯤꯠ ꯇꯞꯅ ꯄꯥꯡꯂꯛꯂꯝꯃꯤ꯫ ꯑꯗꯨꯕꯨ ꯊꯥꯅꯤꯜ ꯎꯕꯗ ꯊꯣꯏꯕꯤ ꯃꯀꯣꯛꯇꯒꯤ ꯃꯈꯣꯡ ꯐꯥꯎꯕ ꯇꯨ ꯁꯨꯡꯈꯤꯕ ꯈꯪꯍꯧꯗꯦ꯫ "ꯇꯥ ꯆꯤꯡꯂꯦꯟ, ꯇꯥ ꯆꯤꯡꯂꯦꯟ, ꯅꯪ ꯀꯩꯁꯨ ꯇꯧꯗꯕ꯭ꯔꯣ? ꯍꯥ? ꯃꯈꯣꯏꯅ ꯅꯪꯕꯨ ꯐꯨꯕ꯭ꯔꯥ? ꯁꯤ ꯍꯥꯏꯌꯨ, ꯅꯪ ꯀꯩꯁꯨ ꯇꯧꯗꯕ꯭ꯔꯣ? ꯑꯩꯅ ꯂꯩꯁꯤ ꯀꯥꯏꯗꯅꯣ? ꯏꯃꯥ, ꯏꯃꯥ!" "ꯕꯦꯝꯃ, ꯏꯆꯥ ꯀꯩꯗꯧꯔꯒꯦ?" "ꯏꯃꯥ, ꯇꯥ ꯆꯤꯡꯂꯦꯟ, ꯇꯥ ꯆꯤꯡꯂꯦꯟ ꯀꯩꯁꯨ ꯇꯧꯔꯝꯗ꯭ꯔꯦꯕ꯫ ꯏꯃꯥꯒꯤ ꯕꯦꯝꯃ, ꯏꯃꯥꯕꯨ ꯀꯔꯤ ꯑꯣꯏꯔꯁꯤꯒꯦ? ꯍꯧꯈꯤꯕꯁꯤꯡ ꯑꯁꯤꯕꯨ ꯏꯃꯥꯅ ꯏꯆꯥꯗ ꯀꯔꯝꯅ ꯄꯥꯎꯗꯝꯃꯨ ꯍꯥꯏꯕꯅꯣ?" "ꯏꯃꯥ, ꯀꯩꯒꯤꯅꯣ ꯅꯪꯅ ꯀꯞꯂꯤꯕꯗꯤ? ꯇꯥ ꯆꯤꯡꯂꯦꯟ ꯀꯩꯁꯨ ꯇꯧꯗ꯭ꯔꯕꯁꯤꯗꯤ, ꯏꯃꯥ꯫" "ꯏꯃꯥꯒꯤ ꯏꯕꯦꯝꯃ, ꯃꯥꯡꯗ ꯎꯔꯤꯕꯁꯤꯗꯤ ꯅꯪꯒꯤ ꯇꯥ ꯆꯤꯡꯂꯦꯟ ꯅꯠꯇꯦꯅꯦ꯫ ꯅꯪꯒꯤ ꯇꯥ ꯆꯤꯡꯂꯦꯟꯗꯤ ꯅꯨꯃꯤꯠꯇꯨꯗ ꯃꯤꯐꯠꯇꯁꯤꯡꯗꯨꯒꯤ ꯃꯈꯨꯠꯇ ꯊꯋꯥꯏ ꯊꯥꯈ꯭ꯔꯦ꯫" "ꯍꯥ? ꯅꯠꯇꯦ, ꯅꯠꯇꯦ, ꯅꯠꯇꯦ꯫ ꯏꯃꯥ, ꯅꯪ ꯑꯗꯨꯝꯅ ꯍꯥꯏꯔꯤꯕ ꯀꯔꯤꯒꯤꯅꯣ? ꯇꯥ ꯆꯤꯡꯂꯦꯟ ꯀꯩꯁꯨ ꯇꯧꯗꯤꯌꯦ, ꯏꯃꯥ꯫" "ꯕꯦꯝꯃ, ꯅꯨꯃꯤꯠꯇꯨꯒꯤ ꯊꯧꯗꯣꯛꯇ ꯈꯨꯜꯒꯤ ꯃꯤꯁꯤꯡꯅ ꯆꯤꯡꯂꯦꯟ ꯑꯃꯗꯤ ꯅꯈꯣꯏ ꯑꯅꯤ ꯐꯤꯕꯝ ꯀꯥꯏꯅ ꯂꯩꯔꯝꯕ ꯊꯦꯡꯅꯈꯤ꯫ ꯃꯑꯣꯡ ꯑꯗꯨꯗ ꯈꯨꯜꯒꯤ ꯃꯤꯁꯤꯡ ꯇꯧꯗꯨꯅ ꯅꯪ ꯃꯌꯨꯝꯗ ꯊꯤꯜꯂꯛꯈꯤ꯫ ꯑꯗꯨꯒꯤ ꯃꯇꯨꯡ ꯅꯪꯗꯤ ꯋꯥꯈꯜ ꯇꯥꯗꯕꯤ, ꯃꯤꯌꯥꯝꯒ ꯃꯤꯃꯥꯟꯅꯗꯕꯤ ꯑꯃ ꯑꯣꯏꯗꯨꯅ ꯃꯇꯝ ꯀꯨꯏꯅ ꯂꯩꯔꯛꯈꯤ꯫ ꯑꯗꯨꯕꯨ ꯏꯆꯥ ꯊꯥꯅꯤꯜꯅ ꯅꯍꯥꯛꯄꯨ ꯀꯔꯤꯗ ꯁꯣꯏꯈꯤꯒꯗꯒꯦ ꯍꯥꯏꯗꯨꯅ ꯁꯤꯅꯗꯨꯅ ꯂꯥꯛꯄꯅꯤꯅꯦ꯫" ꯑꯁꯨꯝꯅ ꯃꯃꯥ ꯏꯕꯦꯜꯂꯩꯅ ꯃꯆꯥꯗ ꯍꯧꯈꯤꯕ ꯊꯧꯗꯣꯛ ꯈꯨꯗꯤꯡꯃꯛ ꯋꯥꯔꯤ ꯂꯤꯔꯝꯃꯤ꯫ ꯊꯣꯏꯕꯤꯁꯨ ꯍꯧꯖꯤꯛꯇꯤ ꯋꯥꯔꯤ ꯄꯨꯝꯅꯃꯛ ꯈꯪꯂꯕꯗ ꯊꯥꯅꯤꯜꯕꯨ ꯃꯔꯨꯞ ꯑꯃꯒꯨꯝ ꯈꯟꯈꯤꯔꯝꯃꯤ꯫ ꯑꯗꯨꯕꯨ ꯊꯥꯅꯤꯜꯗꯤ ꯊꯣꯏꯕꯤꯕꯨ ꯁꯦꯡꯅ ꯅꯨꯡꯁꯤꯖꯈꯤꯕꯅ ꯊꯣꯏꯕꯤꯅ ꯍꯣꯡꯈꯤꯕꯗ ꯃꯍꯥꯛ ꯑꯗꯨꯛꯀꯤ ꯃꯇꯤꯛ ꯋꯥꯔꯝꯃꯤ꯫ "ꯏꯇꯥꯎ, ꯅꯪꯕꯨ ꯀꯩꯗꯧꯔꯒꯦ? ꯍꯥꯟꯅꯒ ꯁꯨꯛꯃꯥꯟ ꯃꯥꯟꯅꯗ꯭ꯔꯦ꯫ ꯀꯩꯗꯧꯕ ꯌꯥꯎꯔꯒꯦ ꯅꯪꯕꯣ?" "ꯏꯇꯥꯎ, ꯑꯩ ꯀꯔꯤ ꯍꯥꯏꯒꯗꯕꯅꯣ ꯈꯪꯗ꯭ꯔꯦ꯫ ꯊꯣꯏꯕꯤꯁꯦ ꯍꯥꯟꯅꯒꯤ ꯃꯇꯧꯒꯨꯝ ꯋꯥꯈꯜ ꯇꯥꯗꯕꯤ ꯂꯩꯔꯝꯕꯅ ꯍꯦꯟꯅ ꯐꯔꯝꯒꯗꯕꯅꯤ꯫ ꯃꯥꯅ ꯋꯥꯈꯜ ꯇꯥꯔꯛꯂꯒ ꯑꯩꯕꯨ ꯑꯁꯨꯝꯅ ꯃꯤꯔꯥꯏꯕꯤꯔꯛꯀꯅꯤ ꯈꯪꯂꯝꯂꯕꯗꯤ꯫ ꯑꯗꯨꯒꯤꯕꯨ ꯀꯩꯁꯨ ꯍꯦꯟꯖꯤꯟꯅ ꯈꯟꯒꯅꯨꯁꯦ꯫ ꯅꯪꯒꯤꯗꯤ ꯑꯩ ꯂꯩꯔꯤꯁꯤꯗꯤ꯫ ꯑꯩꯅ ꯂꯣꯏꯅ ꯐꯅꯕ ꯁꯤꯟꯒꯦ꯫" ꯊꯧꯕꯅ ꯊꯥꯅꯤꯜꯕꯨ ꯊꯦꯝꯖꯤꯟꯕꯤꯔꯝꯃꯤ꯫ ꯅꯨꯃꯤꯗꯥꯡ ꯋꯥꯏꯔꯝꯅꯤ꯫ ꯊꯧꯕꯗꯨ ꯊꯣꯏꯕꯤꯈꯣꯏꯗ ꯂꯥꯛꯂꯝꯃꯤ꯫ ꯊꯣꯏꯕꯤ ꯆꯦꯡ ꯈꯞꯇꯨꯅ ꯂꯩꯔꯝꯃꯤ꯫ "ꯊꯣꯏꯕꯤ, ꯅꯪꯕꯨ ꯆꯦꯡ ꯈꯞꯄꯤꯔꯣ? ꯏꯟꯗꯣꯟꯗꯤ ꯂꯩꯇꯕ꯭ꯔꯥ?" "ꯇꯥ ꯊꯧꯕ, ꯀꯥꯏ ꯆꯠꯂꯨꯏꯅꯣ? ꯆꯪꯉꯣ꯫ ꯏꯃꯥꯗꯤ ꯂꯩꯇꯤꯌꯦ, ꯂꯧꯕꯨꯛꯇꯒꯤ ꯀꯥꯔꯛꯇ꯭ꯔꯤ꯫" "ꯑꯩꯁꯦ ꯅꯪꯒ ꯋꯥꯔꯤ ꯑꯝꯇ ꯁꯥꯟꯅꯒꯦꯅ ꯂꯥꯛꯄꯅꯤ꯫" "ꯀꯩ ꯋꯥꯅꯣ ꯇꯥ ꯊꯧꯕ?" "ꯊꯣꯏꯕꯤ, ꯑꯩꯒꯤ ꯏꯇꯥꯎ ꯊꯥꯅꯤꯜꯁꯦ ꯌꯥꯝ ꯆꯝꯖꯕꯅꯤ꯫ ꯉꯁꯤ ꯐꯥꯎꯕꯗ ꯀꯅꯥꯝꯇꯗ ꯀꯥꯏꯔꯛꯇ꯭ꯔꯤꯕꯅꯤ꯫ ꯏꯉꯥꯎ ꯉꯥꯎꯅ ꯂꯩꯔꯛꯄꯅꯤ꯫ ꯑꯗꯨꯒ ꯃꯥꯗꯤ ꯃꯥꯒꯤ ꯅꯨꯡꯉꯥꯏꯇꯕ ꯎꯠꯊꯣꯛꯄꯁꯨ ꯍꯩꯇꯕꯅꯤ꯫ ꯑꯗꯨꯕꯨ ꯃꯥꯅ ꯅꯪꯕꯨ ꯊꯃꯣꯏ ꯁꯦꯡꯅ ꯅꯨꯡꯁꯤꯈ꯭ꯔꯕ ꯃꯥꯜꯂꯤ꯫ ꯑꯩ ꯏꯇꯥꯎꯒꯤ ꯃꯇꯧꯁꯦ ꯌꯦꯡꯕ ꯇꯁꯦꯡꯅ ꯉꯝꯗꯦ꯫ ꯅꯪꯅ ꯋꯥꯈꯜ ꯇꯥꯗꯅ ꯂꯩꯔꯤꯉꯩ ꯃꯇꯝ, ꯃꯥꯅꯇ ꯅꯪꯕꯨ ꯑꯋꯥꯕ ꯈꯪꯗꯅ ꯑꯌꯨꯛ ꯅꯨꯡꯊꯤꯜ ꯀꯌꯥꯗ ꯁꯦꯟꯅꯖꯔꯛꯄꯅꯤ꯫ ꯃꯥ ꯅꯪꯒꯤꯗꯃꯛ ꯑꯗꯨꯛꯀꯤ ꯃꯇꯤꯛ ꯋꯥꯖꯕꯅꯤ꯫ ꯅꯪ ꯑꯃꯗꯤ ꯏꯇꯥꯎ ꯆꯤꯡꯂꯦꯟꯒꯤ ꯋꯥꯔꯤ ꯇꯥꯔꯨꯕꯗ ꯃꯍꯥꯛ ꯑꯗꯨꯛꯀꯤ ꯃꯇꯤꯛ ꯊꯃꯣꯏ ꯁꯣꯛꯈꯤ꯫ ꯏꯇꯥꯎ ꯆꯤꯡꯂꯦꯟꯒꯤ ꯂꯃꯟꯁꯨ ꯃꯍꯥꯛꯅ ꯈꯨꯝꯈꯤꯕꯅꯤ꯫ ꯂꯥꯛꯄ ꯃꯁꯥ ꯃꯇꯣꯝꯇ ꯁꯤꯖꯕ ꯅꯠꯇꯦ꯫ ꯃꯍꯥꯛ ꯏꯇꯥꯎꯅ꯫" "ꯀꯩ ꯍꯥꯏꯕ? ꯃꯍꯥꯛꯅ, ꯇꯥ ꯊꯧꯕ, ꯃꯍꯥꯛꯅ ꯑꯩꯒꯤꯗꯃꯛ ꯑꯁꯨꯛ ꯋꯥꯕꯤꯔꯝꯒꯅꯤ ꯍꯥꯏꯕꯗꯤ ꯑꯩ ꯈꯜꯂꯨꯗꯦ꯫ ꯑꯩ ꯃꯍꯥꯛꯀꯤ ꯃꯐꯝꯗ ꯌꯥꯝꯅ ꯂꯥꯟꯈ꯭ꯔꯦ꯫ ꯇꯥ ꯊꯧꯕ, ꯑꯩꯕꯨ ꯃꯍꯥꯛꯀ ꯑꯃꯨꯛꯇ ꯎꯅꯍꯟꯕꯤꯌꯨ꯫" "ꯍꯣꯔꯦꯟ ꯅꯨꯃꯤꯗꯥꯡ ꯋꯥꯏꯔꯝ ꯅꯪ ꯄꯨꯈ꯭ꯔꯤ ꯑꯆꯧꯕꯗ ꯊꯣꯛꯂꯛꯎ꯫ ꯑꯩ ꯃꯥꯕꯨ ꯄꯨꯔꯒ ꯊꯣꯛꯂꯛꯀꯦ꯫ ꯑꯗꯨꯗ ꯋꯥꯔꯤ ꯐꯖꯅ ꯁꯥꯟꯅꯔꯣ꯫" "ꯍꯣꯏ, ꯇꯥ ꯊꯧꯕ꯫" "ꯐꯔꯦ, ꯑꯗꯨꯗꯤ ꯑꯩ ꯑꯃꯨꯛ ꯌꯧꯅꯕ ꯇꯧꯔꯒꯦ꯫" "ꯍꯣꯏ꯫" ꯅꯨꯃꯤꯗꯥꯡ ꯋꯥꯏꯔꯝꯒꯤ ꯃꯇꯝꯅꯤ꯫ ꯊꯧꯕ ꯑꯃꯗꯤ ꯊꯥꯅꯤꯜ ꯄꯨꯈ꯭ꯔꯤ ꯑꯆꯧꯕꯗ ꯂꯥꯛꯂꯝꯃꯤ꯫ ꯑꯗꯨꯒ ꯊꯣꯏꯕꯤꯁꯨ ꯁꯅꯥꯕꯨꯟ ꯑꯃ ꯄꯨꯗꯨꯅ ꯄꯨꯈ꯭ꯔꯤ ꯑꯆꯧꯕꯗ ꯂꯥꯛꯂꯝꯃꯤ꯫ "ꯏꯇꯥꯎ, ꯊꯣꯏꯕꯤꯁꯨ ꯂꯥꯛꯏ꯫ ꯍꯣꯔꯦꯟ ꯋꯥꯔꯤ ꯐꯖꯅ ꯁꯥꯟꯅꯧꯀꯣ꯫" ꯊꯣꯏꯕꯤ ꯃꯈꯣꯏꯒꯤ ꯃꯅꯥꯛꯇ ꯌꯧꯁꯤꯜꯂꯛꯂꯝꯃꯤ꯫ ꯊꯧꯕꯅ, "ꯊꯣꯏꯕꯤ, ꯅꯪ ꯏꯇꯥꯎꯒ ꯋꯥꯔꯤ ꯁꯥꯟꯅꯔꯣ, ꯑꯩ ꯑꯁ꯭ꯋꯥꯏꯗ ꯂꯩꯒꯦ꯫" "ꯑꯁ ꯏꯇꯥꯎ, ꯆꯠꯈꯤꯅꯨ, ꯁꯤꯗ ꯁꯨꯝ ꯂꯩꯌꯨ꯫" "ꯌꯥꯖꯔꯦ, ꯌꯥꯖꯔꯦ꯫ ꯍꯣꯔꯦꯟ ꯌꯨꯝ ꯌꯧꯔꯒ ꯑꯩꯉꯣꯟꯗ ꯃꯇꯥꯡ ꯈꯪꯗꯅ ꯁꯥꯎꯗꯣꯏ ꯁꯔꯨꯛꯄꯨꯗꯤ ꯑꯩ ꯏꯁꯥꯅ ꯈꯪꯅ ꯆꯠꯊꯣꯛꯆꯍꯧꯔꯒꯦ꯫ ꯊꯣꯏꯕꯤ, ꯅꯣꯏ ꯋꯥꯔꯤ ꯁꯥꯟꯅꯧꯀꯣ꯫" "ꯍꯣꯏ, ꯇꯥ ꯊꯧꯕ꯫" ꯅꯨꯄꯥ ꯅꯨꯄꯤ ꯑꯅꯤꯗꯨ ꯇꯨꯃꯤꯟ ꯇꯨꯃꯤꯟ ꯂꯩꯔꯝꯃꯤ꯫ ꯉꯥꯏꯍꯥꯛ ꯑꯗꯨꯝꯅ ꯂꯩꯔꯕ ꯃꯇꯨꯡ ꯊꯥꯅꯤꯜꯅ, "ꯉꯁꯥꯏ ꯀꯩ ꯏꯟꯖꯥꯡ ꯆꯥꯒꯦ? ꯑꯁ, ꯀꯥꯎꯈ꯭ꯔꯦꯗ꯫ ꯅꯁꯥꯗꯤ ꯀꯩꯝꯇ ꯇꯧꯗ꯭ꯔꯕ ꯅꯠꯇ꯭ꯔꯣ?" "ꯀꯩꯁꯨ ꯇꯧꯗ꯭ꯔꯦ꯫" "ꯍꯤꯗꯥꯛ ꯂꯥꯡꯊꯛꯇꯤ ꯆꯥꯡ ꯅꯥꯏꯅ ꯆꯥꯔꯤꯕ꯭ꯔꯣ?" "ꯆꯥꯔꯤ꯫" "ꯑꯗꯣ ꯀꯩꯒꯤꯅꯣ ꯑꯩꯒꯤ ꯅꯥꯛꯇ ꯂꯥꯛꯇ꯭ꯔꯤꯕꯗꯤ?" "ꯀꯩꯁꯨ ꯇꯧꯗꯦꯗ꯫ ꯑꯩꯁꯦ ꯍꯟꯗꯛꯇꯤ ꯊꯕꯛ ꯈꯔ ꯆꯤꯟꯕ, ꯑꯗꯨꯒꯤꯅꯤ꯫" "ꯑꯩꯁꯨ ꯑꯥꯗ ꯁꯣꯍꯣꯔꯗ ꯑꯃꯨꯛ ꯍꯜꯂꯒꯦ ꯈꯜꯂꯤ꯫ ꯀꯨꯏꯔꯦ ꯑꯩꯅ ꯃꯐꯝꯁꯤꯗ ꯂꯩꯔꯛꯂꯤꯕꯁꯤ꯫" "ꯑꯍꯥ, ꯁꯣꯍꯣꯔꯗ ꯍꯥꯏꯕ?" "ꯑꯩ ꯑꯥꯗ ꯑꯃꯨꯛ ꯍꯜꯂꯒꯦ ꯈꯜꯂꯤ꯫ ꯑꯥꯗꯁꯨ ꯌꯨꯝꯗ ꯃꯤ ꯀꯅꯥꯝꯇꯁꯨ ꯂꯩꯇꯕꯅꯤꯅ, ꯑꯩ ꯏꯊꯟꯗ ꯂꯩꯕꯅꯤꯅ ꯑꯩ ꯑꯥꯗ ꯂꯩꯔꯨꯔꯒꯦꯅ ꯈꯜꯂꯤ꯫" "ꯇꯥ ꯊꯥꯅꯤꯜ꯫" "ꯇꯥꯏ꯫" "ꯇꯥ ꯊꯥꯅꯤꯜꯗ ꯉꯁꯤꯗꯤ ꯑꯩ ꯋꯥ ꯑꯝꯇ ꯍꯪꯒꯦ꯫" "ꯍꯪꯉꯨ꯫ ꯅꯪꯅ ꯍꯪꯅꯤꯡꯕ ꯂꯣꯏꯅ ꯍꯪꯉꯨ꯫" "ꯇꯥ ꯊꯥꯅꯤꯜ, ꯇꯥ ꯊꯥꯅꯤꯜ ꯑꯩꯕꯨ ꯅꯨꯡꯁꯤꯕ꯭ꯔꯥ?" ꯊꯥꯅꯤꯜ ꯊꯣꯏꯕꯤꯗ ꯌꯦꯡꯗꯨꯅ, "ꯌꯥꯝ ꯅꯨꯡꯁꯤ꯫ ꯑꯗꯨꯕꯨ ꯑꯩ ꯅꯉꯣꯟꯗ ꯌꯦꯜꯂꯣꯏꯗ, ꯊꯣꯏꯕꯤ꯫ ꯑꯩꯁꯨ ꯈꯪꯏ ꯅꯪꯅ ꯏꯇꯥꯎ ꯆꯤꯡꯂꯦꯟꯕꯨ ꯀꯌꯥꯒꯤ ꯃꯇꯤꯛ ꯅꯨꯡꯁꯤ ꯍꯥꯏꯕ꯫ ꯑꯗꯨꯒ ꯑꯩꯅ ꯃꯍꯥꯛꯀꯤ ꯃꯍꯨꯠ ꯁꯤꯟꯕꯁꯨ ꯑꯩꯅ ꯉꯝꯂꯣꯏ ꯍꯥꯏꯕ ꯈꯪꯏ꯫ ꯑꯗꯨꯕꯨ ꯑꯩ ꯅꯉꯣꯟꯗ ꯌꯦꯠꯂꯣꯏꯗ꯫ ꯅꯪ ꯀꯩꯁꯨ ꯈꯟꯒꯅꯨ꯫ ꯇꯥ ꯊꯥꯅꯤꯜ, ꯑꯩꯕꯨ ꯑꯃꯨꯛ ꯍꯟꯅ ꯑꯋꯥꯕ ꯄꯤꯕꯤꯒꯦ ꯈꯟꯕꯤꯒꯅꯨ꯫" "ꯅꯉꯣꯟꯗ ꯑꯋꯥꯕ ꯄꯤꯅꯤꯡꯗꯕꯒꯤꯅꯤ ꯑꯩꯅ ꯃꯐꯝꯁꯤ ꯊꯥꯗꯣꯛꯇꯨꯅ ꯆꯠꯀꯗꯧꯔꯤꯕꯁꯦ꯫" "ꯇꯥ ꯊꯥꯅꯤꯜ, ꯅꯪ ꯑꯩ ꯅꯨꯡꯁꯤ ꯍꯥꯏꯕ ꯇꯥꯏ꯫ ꯑꯗꯨꯒ ꯀꯩꯒꯤꯅꯣ ꯑꯩꯕꯨ ꯊꯥꯗꯣꯛꯇꯨꯅ ꯆꯠꯀꯦ ꯈꯜꯂꯤꯕꯗꯤ?" ꯊꯥꯅꯤꯜ ꯊꯣꯏꯕꯤꯗ ꯌꯦꯡꯗꯨꯅ, "ꯍꯦ, ꯑꯉꯥꯎꯕꯤ, ꯀꯩꯒꯤ ꯀꯞꯄꯤꯅꯣ? ꯑꯩꯁꯨ ꯃꯔꯛ ꯃꯔꯛꯇ ꯂꯥꯛꯇꯣꯏꯁꯤꯗꯤ꯫ ꯁꯤ, ꯀꯞꯀꯅꯨ꯫" "ꯇꯥ ꯊꯥꯅꯤꯜ, ꯑꯩꯁꯨ ꯇꯥ ꯊꯥꯅꯤꯜꯕꯨ ꯊꯃꯣꯏ ꯁꯦꯡꯅ ꯅꯨꯡꯁꯤ꯫ ꯇꯥ ꯆꯤꯡꯂꯦꯟꯅ ꯑꯩꯕꯨ ꯊꯥꯗꯣꯛꯇꯨꯅ ꯆꯠꯈ꯭ꯔꯕꯁꯨ, ꯅꯪꯗꯤ ꯑꯩꯕꯨ ꯊꯥꯗꯣꯛꯇꯨꯅ ꯆꯠꯈꯤꯅꯨ꯫" "ꯍꯥ? ꯑꯁꯦꯡꯕꯩꯔꯣ, ꯊꯣꯏꯕꯤ? ꯊꯣꯏꯕꯤ, ꯅꯪꯅ ꯍꯥꯏꯁꯤꯕꯨ ꯑꯁꯦꯡꯕꯩꯔꯣ?" "ꯑꯩꯁꯨ ꯅꯪꯕꯨ ꯅꯨꯡꯁꯤ꯫ ꯅꯪꯗꯤ ꯑꯩꯒꯤ ꯊꯋꯥꯏꯗꯒꯤꯁꯨ ꯍꯦꯟꯅ ꯅꯨꯡꯁꯤ꯫ ꯅꯪꯗꯤ ꯑꯩꯒꯤ ꯁꯛ ꯃꯥꯟꯅꯕ ꯅꯨꯡꯁꯤꯕꯅꯤ꯫ ꯅꯪ ꯀꯅꯥꯒꯤꯁꯨ ꯑꯣꯏꯈꯤ꯫" ꯊꯥꯅꯤꯜ ꯀꯞꯇꯨꯅ ꯊꯣꯏꯕꯤꯕꯨ ꯃꯊꯥꯗ ꯆꯦꯠꯅ ꯀꯣꯟꯁꯤꯟꯈꯤꯔꯝꯃꯤ꯫ ꯅꯨꯃꯤꯠ ꯑꯗꯨꯗꯒꯤ ꯍꯧꯅ ꯊꯣꯏꯕꯤ ꯑꯃꯗꯤ ꯊꯥꯅꯤꯜ ꯌꯥꯝꯅ ꯅꯨꯡꯁꯤꯅꯕ ꯍꯥꯏꯕꯗꯨ ꯑꯣꯏꯔꯝꯃꯤ꯫ ꯑꯃꯗꯤ ꯆꯤꯡꯂꯦꯟꯒꯤ ꯃꯃꯥ ꯇꯈꯦꯜꯂꯩꯁꯨ ꯊꯥꯅꯤꯜꯅ ꯃꯃꯥ ꯁꯛꯅ ꯂꯩꯃꯤꯟꯅꯔꯝꯃꯤ꯫ ꯑꯁꯨꯝꯅ ꯊꯥ ꯈꯔ ꯍꯧꯈ꯭ꯔ ꯃꯇꯨꯡ ꯊꯥꯅꯤꯜ ꯑꯃꯗꯤ ꯊꯣꯏꯕꯤ ꯃꯈꯣꯏ ꯑꯅꯤ ꯑꯍꯜ ꯃꯁꯦꯟ ꯍꯥꯏꯅꯗꯨꯅ ꯃꯥꯡꯒꯣꯜ ꯀꯥꯟꯅꯔꯝꯃꯤ꯫ ꯏꯕꯦꯜꯂꯩꯅ, "ꯕꯦꯝꯃ, ꯅꯪꯕꯨ ꯄꯣꯠꯁꯤꯡꯗꯨꯕꯨ ꯂꯣꯏꯅ ꯁꯨꯔꯕ꯭ꯔꯣ?" "ꯍꯣꯏ ꯏꯃꯥ, ꯂꯣꯏꯅ ꯁꯨꯔꯦ꯫" "ꯐꯖꯅ ꯌꯦꯡꯉꯨ, ꯆꯤꯊ ꯅꯥꯟꯊꯕ ꯀꯩ ꯀꯩ ꯌꯥꯎꯔꯤ ꯌꯦꯡꯉꯨꯀꯣ꯫ ꯑꯗꯨ ꯂꯣꯏꯔꯒ ꯏꯃꯥꯒ ꯆꯥꯛ ꯆꯥꯊꯣꯛꯅꯕ ꯇꯧꯁꯤ꯫" "ꯍꯣꯏ ꯏꯃꯥ꯫ ꯑꯗꯣ ꯏꯃꯥ, ꯇꯥ ꯊꯥꯅꯤꯜꯁꯦ ꯌꯥꯝ ꯐꯩꯀꯣ?" "ꯏꯆꯥ ꯊꯥꯅꯤꯜꯁꯦ ꯌꯥꯝꯅ ꯐꯩ꯫ ꯃꯍꯥꯛ ꯂꯩꯔꯝꯕꯒꯤ ꯉꯁꯤ ꯏꯆꯥ ꯋꯥꯈꯜ ꯇꯥꯅ ꯂꯩꯕ ꯉꯝꯂꯤꯕꯅꯤ꯫ ꯃꯍꯥꯛ ꯂꯩꯔꯝꯗ꯭ꯔꯕꯗꯤ ꯉꯁꯤ ꯅꯪꯒꯤ ꯐꯤꯕꯝ ꯀꯔꯤ ꯑꯣꯏꯔꯝꯒꯅꯤ ꯍꯥꯏꯕ ꯈꯪꯕ ꯉꯝꯗꯦ꯫ ꯑꯗꯨꯅ ꯏꯕꯦꯝꯃ, ꯅꯪꯅ ꯅꯨꯄꯥ ꯃꯌꯨꯝꯗ ꯂꯩꯔꯕ ꯃꯇꯨꯡ ꯅꯅꯦꯝ ꯑꯃꯗꯤ ꯅꯍꯥꯛꯀꯤ ꯅꯄꯨꯔꯣꯏꯕꯕꯨ ꯏꯁꯣꯔꯃꯛꯅꯤ ꯈꯟꯗꯨꯅ ꯃꯈꯣꯏꯒꯤ ꯁꯦꯕꯥ ꯅꯤꯡꯊꯤꯅ ꯇꯧꯒꯗꯕꯅꯤꯀꯣ꯫" "ꯍꯣꯏ ꯏꯃꯥ, ꯑꯩ ꯏꯃꯥꯅ ꯍꯥꯏꯕ ꯂꯣꯏꯅ ꯇꯧꯖꯒꯦ꯫ ꯑꯗꯨꯗꯤ ꯏꯃꯥ, ꯆꯥꯛ ꯆꯥꯊꯣꯛꯂꯨꯔꯁꯤꯔꯥ?" "ꯍꯣꯏ, ꯍꯣꯏ, ꯂꯥꯛꯑꯣ, ꯂꯥꯛꯑꯣ, ꯆꯥꯔꯨꯔꯁꯤ꯫" ꯑꯁꯨꯝꯅ ꯊꯥꯅꯤꯜ ꯑꯃꯗꯤ ꯊꯣꯏꯕꯤ ꯃꯈꯣꯏ ꯑꯅꯤ ꯌꯥꯝꯅ ꯆꯥꯎꯅ ꯂꯨꯍꯣꯡꯂꯝꯃꯤ꯫ ꯑꯗꯨꯒ ꯊꯣꯏꯕꯤꯒꯤ ꯃꯃꯥ ꯏꯕꯦꯝꯃ ꯏꯕꯦꯜꯂꯩꯁꯨ ꯌꯨꯝꯗꯨꯗ ꯃꯇꯣꯝꯇ ꯂꯩꯕꯅ ꯃꯔꯝ ꯑꯣꯏꯔꯒ ꯊꯣꯏꯕꯤ ꯑꯃꯗꯤ ꯊꯥꯅꯤꯜꯅ ꯍꯥꯏꯖꯕꯗꯒꯤ ꯃꯈꯣꯏꯒ ꯄꯨꯟꯅ ꯂꯩꯃꯤꯟꯅꯈꯤꯔꯝꯃꯤ꯫ ꯇꯈꯦꯜꯂꯩꯁꯨ ꯃꯆꯥꯒꯤ ꯃꯁꯛꯀ ꯆꯞ ꯃꯥꯟꯅꯕ ꯊꯥꯅꯤꯜꯕꯨ ꯃꯍꯥꯛꯀꯤ ꯍꯦꯛ ꯃꯆꯥꯃꯛꯅꯤ ꯈꯟꯗꯨꯅ ꯌꯥꯝ ꯅꯨꯡꯁꯤꯅꯅ ꯏꯃꯨꯡ ꯑꯗꯨ ꯅꯨꯡꯉꯥꯏꯕꯅ ꯄꯤꯛ ꯊꯟꯗꯨꯅ ꯌꯥꯝ ꯅꯨꯡꯉꯥꯏꯅ ꯄꯥꯟꯈꯤꯔꯝꯃꯤ꯫